ꯁꯤ ꯁꯨꯕ꯭ꯍꯥꯅꯀꯥꯁꯤ ꯃꯈꯨꯠꯁꯤ ꯄꯨꯜꯂꯒ ꯑꯜꯂꯥꯍꯒꯤ ꯃꯇꯤꯛ ꯃꯒꯨꯟꯁꯤ ꯊꯥꯒꯠꯂꯛꯄꯁꯤꯗ ꯑꯜꯂꯥꯍꯁꯤꯅ ꯍꯔꯥꯎꯔꯛꯇꯅꯅꯦ, ꯑꯜꯂꯥꯍꯁꯤꯅ ꯍꯔꯥꯎꯔꯛꯇꯅ ꯀꯌꯥꯝ ꯌꯥꯝꯅ ꯅꯦꯀꯤꯁꯤ ꯄꯤꯕ ꯍꯧꯔꯛꯑꯦ꯫ ꯁꯨꯕ꯭ꯍꯥꯅꯀꯥ ꯁꯣꯟꯕ ꯍꯧꯔꯛꯄ ꯀꯥꯟꯗ ꯃꯁꯥꯗ ꯍꯧꯔꯤꯕ ꯁꯝꯈꯣꯡ ꯁꯝꯈꯣꯡ, ꯇꯨꯍꯥꯎ ꯇꯨꯍꯥꯎ ꯈꯨꯗꯤꯡꯃꯛꯀꯤ ꯁꯋꯥꯕ ꯑꯜꯂꯥꯍꯅ ꯄꯤꯕ ꯍꯧꯏ꯫ ꯃꯍꯥꯛꯀꯤ ꯃꯁꯥꯗ ꯌꯥꯎꯔꯤꯕ ꯇꯨꯍꯥꯎ ꯇꯨꯍꯥꯎ, ꯇꯨꯈꯣꯡ ꯇꯨꯈꯣꯡ ꯈꯨꯗꯤꯡꯒꯤ ꯁꯋꯥꯕ ꯑꯜꯂꯥꯍꯅ ꯄꯤꯕ ꯍꯧꯔꯛꯑꯦꯕ꯫ ꯀꯌꯥꯝ ꯅꯨꯡꯁꯤꯈ꯭ꯔꯕ ꯌꯦꯡꯉꯨꯀꯣ, ꯑꯜꯂꯥꯍꯅ ꯀꯌꯥꯝ ꯄꯦꯟꯕꯤꯈ꯭ꯔꯕ ꯌꯦꯡꯉꯨ, ꯕꯟꯗꯥꯅ ꯑꯗꯨ ꯍꯦꯛ ꯁꯣꯜꯂꯛꯄ ꯀꯥꯟꯗ꯫ ꯑꯗꯨꯒꯤꯗꯤ ꯅꯃꯥꯖ ꯕꯟꯗꯥ ꯑꯗꯨꯅ ꯁꯨꯔꯦ ꯐꯥꯇꯤꯍꯥ ꯁꯣꯜꯂꯛꯄ ꯃꯇꯝꯗ ꯑꯜꯂꯥꯍꯅ ꯍꯖ ꯎꯝꯔꯥꯒꯤ ꯁꯋꯥꯕ ꯄꯤꯕ ꯍꯧꯈ꯭ꯔꯕ꯫ يا أيها الذين آمنوا، يا أيها الذين آمنوا استعينوا بالصبر والصلاة، إن الله مع الصابرين. قال الله تعالى في موضع آخر: إنها لكبيرة إلا على الخاشعين. ꯅꯃꯥꯖ ꯍꯥꯏꯕꯁꯤ ꯑꯆꯧꯕ ꯄꯣꯠꯂꯨꯝ ꯑꯃꯅꯤ, ꯑꯆꯧꯕ ꯏꯕꯥꯗꯠ ꯑꯃꯅꯤ꯫ ꯅꯃꯥꯖ ꯍꯥꯏꯕꯁꯤ ꯌꯥꯝꯅ ꯆꯝꯅ, ꯌꯥꯝꯅ ꯂꯥꯏꯅ ꯍꯦꯛꯇ ꯄꯥꯡꯊꯣꯛꯄ ꯌꯥꯗꯕ ꯑꯗꯨꯒꯨꯝꯕ ꯏꯕꯥꯗꯠ ꯑꯃꯈꯛꯇꯪꯅꯤ꯫ ꯅꯃꯥꯖ ꯁꯣꯟꯅꯅꯕꯒꯤꯗꯃꯛꯇ ꯃꯤꯑꯣꯏꯕꯗ ꯍꯛꯆꯥꯡ ꯁꯦꯡꯕ ꯃꯊꯧ ꯇꯥꯏ, ꯐꯤ ꯁꯦꯡꯕ ꯃꯊꯧ ꯇꯥꯏ, ꯅꯃꯥꯖ ꯁꯣꯟꯒꯗꯧꯔꯤꯕ ꯃꯐꯝ ꯁꯦꯡꯕ ꯃꯊꯧ ꯇꯥꯏ꯫ ꯅꯃꯥꯖꯒꯤ ꯃꯇꯝ ꯑꯣꯏꯗ꯭ꯔꯤꯉꯩꯗ ꯍꯥꯟꯅ ꯍꯦꯛꯇ ꯁꯣꯟꯕꯁꯨ ꯌꯥꯗꯦ꯫ ꯅꯃꯥꯖꯒꯤ ꯃꯇꯝ ꯈꯪꯕꯁꯨ ꯗꯔꯀꯥꯔ ꯑꯣꯏ, ꯃꯇꯝ ꯑꯣꯏꯕꯁꯨ ꯗꯔꯀꯥꯔ ꯑꯣꯏ꯫ ꯌꯥꯝꯅ ꯂꯨꯏ, ꯌꯥꯝꯅ ꯄꯣꯠꯂꯨꯝ ꯄꯣꯠꯆꯥꯎ ꯑꯃꯅꯤ ꯅꯃꯥꯖ ꯍꯥꯏꯕꯁꯤ꯫ ꯃꯇꯤꯛ ꯃꯒꯨꯟ ꯆꯥꯎꯕꯅꯤ ꯅꯃꯥꯖꯁꯤ꯫ ꯃꯔꯝ ꯑꯗꯨꯅ ꯃꯍꯥꯛꯀꯤ ꯁꯔꯇꯁꯨ, ꯃꯍꯥꯛꯀꯤ ꯀꯥꯏꯗꯥ ꯀꯥꯅꯨꯟꯁꯨ, ꯅꯤꯌꯣꯝꯁꯨ ꯌꯥꯝꯅ ꯂꯨꯍꯜꯂꯤ ꯑꯜꯂꯥꯍꯅ꯫ ꯍꯦꯛꯇ ꯑꯩꯈꯣꯏꯅ ꯂꯩꯔꯤꯕ ꯑꯩꯈꯣꯏꯒꯤ ꯍꯥꯂꯥꯠ, ꯑꯩꯈꯣꯏꯅ ꯅꯣꯡꯉꯥꯟꯕꯗꯒꯤ ꯅꯨꯃꯤꯠ ꯇꯥꯐꯥꯎ ꯂꯩꯔꯤꯕ ꯑꯩꯈꯣꯏꯒꯤ ꯐꯤꯕꯝꯁꯤꯗ, ꯍꯥꯂꯥꯠꯁꯤꯗ ꯍꯦꯛꯇ ꯆꯪꯁꯤꯜꯂꯒ ꯍꯦꯛꯇ ꯄꯪꯁꯣꯟ ꯁꯣꯟꯕ ꯌꯥꯕ ꯄꯣꯠ ꯑꯣꯏꯗꯦꯕ ꯅꯃꯥꯖ ꯍꯥꯏꯕꯁꯤ꯫ ꯅꯃꯥꯖ ꯁꯣꯟꯒꯦ ꯍꯥꯏꯔꯕꯗꯤ ꯅꯃꯥꯖ ꯁꯣꯟꯒꯗꯧꯔꯤꯕ ꯃꯤꯁꯛ ꯑꯗꯨ ꯃꯁꯥ ꯁꯦꯡꯒꯗꯧꯔꯤꯕꯅꯤ, ꯋꯥꯟ ꯆꯥꯝꯒꯗꯕꯅꯤ, ꯄꯦꯁꯥꯞ ꯆꯥꯝꯒꯗꯕꯅꯤ, ꯄꯥꯈꯅꯥ ꯆꯥꯝꯒꯗꯕꯅꯤ, ꯆꯣꯡꯈꯤꯕ ꯇꯣꯠꯈꯤꯕ ꯌꯥꯎꯔꯗꯤ ꯆꯥꯝꯊꯣꯛꯅꯒꯗꯧꯔꯤꯕꯅꯤ, ꯆꯥꯝꯊꯣꯛꯇ꯭ꯔꯤꯉꯩꯗ ꯁꯣꯟꯕ ꯌꯥꯗꯦ꯫ ꯁꯨꯃꯥꯏꯅ ꯃꯥꯒꯤ ꯀꯟꯗꯤꯁꯟꯁꯤ ꯌꯥꯝꯅ ꯂꯨꯏ, ꯌꯥꯝꯅ ꯆꯥꯎꯏ꯫ ꯄꯥꯕꯟꯗꯤ ꯇꯧꯕꯗ ꯑꯔꯥꯏꯕ ꯅꯠꯇꯦ ꯅꯃꯥꯖꯁꯤ ꯁꯣꯟꯅꯅꯕꯒꯤꯗꯃꯛꯇ꯫ ꯑꯗꯨꯅ ꯅꯃꯥꯖ ꯑꯁꯤ ꯄꯣꯠꯂꯨꯝꯅꯤ, ꯅꯃꯥꯖꯕꯨ ꯏꯍꯇꯤꯌꯥꯠ ꯇꯧꯗꯕ, ꯅꯃꯥꯖꯒꯤ ꯐꯤꯀꯔ ꯂꯩꯇꯕ, ꯅꯃꯥꯖꯒꯤ ꯃꯩꯆꯥꯛ ꯂꯩꯇꯕ, ꯅꯃꯥꯖꯒꯤ ꯑꯄꯥꯝꯕ ꯂꯩꯇꯕ, ꯅꯃꯥꯖ ꯀꯝꯄꯜꯁꯔꯤꯅꯤ, ꯑꯩꯒꯤ ꯏꯊꯛꯇ ꯁꯣꯟꯗꯕ ꯌꯥꯗꯦ, ꯇꯉꯥꯏ ꯐꯗꯕꯅꯤ ꯍꯥꯏꯅ ꯈꯟꯗꯕ ꯃꯤꯁꯛꯁꯤꯡ, ꯑꯗꯨꯒꯨꯝꯕ ꯃꯤꯁꯛꯁꯤꯡꯗꯗꯤ ꯅꯃꯥꯖꯁꯤ ꯑꯋꯥꯕ ꯑꯃꯅꯦꯕ꯫ ꯅꯃꯥꯖ ꯍꯥꯏꯔꯤꯁꯤ ꯐꯤ ꯁꯦꯠꯇꯕ ꯌꯥꯗꯕꯒꯨꯝ, ꯆꯥꯛ ꯆꯥꯗꯕꯗꯤ ꯌꯥꯗꯦꯅ ꯈꯜꯂꯤꯕ ꯑꯁꯨꯝꯅ ꯆꯥꯛ ꯆꯥꯗꯕ ꯌꯥꯗꯕꯒꯨꯝ, ꯅꯃꯥꯖꯁꯤꯁꯨ ꯁꯣꯟꯗꯕ ꯌꯥꯗꯦ ꯍꯥꯏꯅ ꯈꯜꯂꯤꯕ ꯃꯤꯁꯛ, ꯑꯜꯂꯥꯍꯒꯤ ꯍꯨꯀꯨꯝꯅꯤ, ꯑꯩꯒꯤ ꯏꯊꯛꯇ ꯖꯔꯨꯔꯤꯅꯤ, ꯇꯉꯥꯏ ꯐꯗꯕ ꯀꯝꯄꯜꯁꯔꯤꯅꯤ, ꯑꯩꯒꯤ ꯊꯋꯥꯏꯁꯤꯅ ꯍꯦꯛ ꯂꯩꯔꯤ ꯐꯥꯎꯕ, ꯑꯩꯒꯤ ꯒ꯭ꯌꯥꯟꯁꯤꯅ ꯍꯦꯛ ꯃꯥꯡꯗ꯭ꯔꯤ ꯐꯥꯎꯕ, ꯑꯩꯒꯤ ꯏꯊꯛꯇ ꯁꯨꯛꯊꯥ ꯊꯥꯗꯣꯛꯄ ꯌꯥꯗꯕ ꯑꯗꯨꯒꯨꯝꯕ ꯑꯜꯂꯥꯍꯒꯤ ꯑꯀꯟꯕ ꯍꯨꯀꯨꯝ ꯑꯃꯅꯤ ꯍꯥꯏꯅ ꯈꯜꯂꯒ ꯀꯤꯅ ꯐꯤꯀꯔ ꯂꯩꯅ ꯁꯣꯜꯂꯤꯕ ꯀꯥꯡꯕꯨꯁꯤꯡ, ꯑꯜꯂꯥꯍꯒꯤ ꯃꯅꯥꯏ ꯑꯃ ꯑꯣꯏꯕ ꯇꯥꯔꯕꯗꯤ ꯃꯁꯤ ꯑꯜꯂꯥꯍꯒꯤ ꯍꯨꯀꯨꯝꯁꯤ ꯏꯟꯗꯕ ꯌꯥꯗꯦ ꯍꯥꯏꯅ ꯈꯜꯂꯒ ꯅꯃꯥꯖꯕꯨ ꯊꯃꯣꯏ ꯁꯦꯡꯅ ꯏꯈ꯭ꯂꯥꯁꯀ ꯂꯣꯏꯅꯅ ꯑꯄꯥꯝꯕ ꯑꯃꯒ ꯂꯣꯏꯅꯅ ꯁꯣꯜꯂꯤꯕ ꯏꯃꯥꯟ ꯋꯥꯂꯥꯁꯤꯡ ꯑꯗꯣ, ꯑꯗꯨꯗꯗꯤ ꯌꯥꯝꯅ ꯂꯥꯏ, ꯌꯥꯝꯅ ꯀꯣꯝꯃꯤ ꯅꯃꯥꯖ ꯑꯁꯤ꯫ ꯃꯈꯣꯏꯒꯤꯗꯤ ꯃꯇꯝ ꯆꯨꯞꯄꯗ ꯅꯃꯥꯖꯗ ꯆꯪꯒꯗꯕ ꯄꯣꯠꯂꯝꯁꯤꯡ, ꯅꯃꯥꯖꯗ ꯆꯪꯒꯗꯕ ꯃꯆꯥꯛꯁꯤꯡ, ꯀꯟꯗꯤꯁꯟꯁꯤꯡ, ꯁꯔꯇꯁꯤꯡ ꯑꯗꯨ ꯃꯈꯣꯏꯗꯤ ꯑꯗꯨꯝ ꯄꯨꯡ 24 ꯑꯗꯨꯝ ꯁꯦꯡꯉꯒ ꯑꯗꯨꯒꯤꯁꯤꯡꯗꯨ ꯂꯣꯏꯅ ꯃꯈꯣꯏꯉꯣꯟꯗꯗꯤ ꯐꯤꯠ ꯑꯣꯏꯔꯒ ꯂꯩꯌꯦꯕ꯫ ꯃꯔꯝꯗꯨꯅ ꯅꯃꯥꯖ ꯃꯇꯝ ꯑꯣꯏꯔꯛꯄ ꯀꯥꯟꯗ ꯍꯦꯛꯇ ꯆꯦꯟꯁꯤꯜꯂꯒ ꯁꯣꯟꯕꯗ ꯂꯥꯏꯌꯦꯕ ꯃꯈꯣꯏꯁꯤꯡꯗꯗꯤ꯫ ꯁꯨꯔꯨꯔꯁꯨ ꯆꯠꯂꯨꯔꯁꯨ ꯃꯈꯣꯏꯗꯤ ꯅꯃꯥꯖ ꯃꯇꯝ ꯑꯣꯏꯕ ꯃꯐꯝꯗꯅꯦ ꯍꯦꯛꯇ ꯆꯪꯁꯤꯜꯂꯒ ꯂꯩꯔꯝ ꯂꯩꯔꯝꯕ ꯃꯁꯖꯤꯗ ꯑꯃꯗ, ꯂꯩꯔꯝ ꯂꯩꯔꯝꯕ ꯃꯐꯝ ꯑꯃꯗ ꯍꯦꯛꯇ ꯁꯣꯟꯕ ꯉꯝꯃꯤ ꯏꯃꯥꯟ ꯋꯥꯂꯥꯁꯤꯡꯗꯤ꯫ ꯑꯗꯨ ꯅꯠꯇꯕꯁꯤꯡꯗꯗꯤ ꯌꯥꯝꯅ ꯋꯥꯏ, ꯌꯥꯝꯅ ꯂꯨꯝꯃꯤ꯫ ꯃꯁꯤ ꯅꯃꯥꯖꯁꯤ ꯑꯗꯨ ꯅꯠꯇꯕ ꯏꯃꯥꯟ ꯋꯥꯂꯥ, ꯑꯗꯨꯒꯨꯝꯕ ꯑꯜꯂꯥꯍꯒꯤ ꯑꯀꯤꯕ ꯂꯩꯇꯕ, ꯑꯜꯂꯥꯍꯒꯤ ꯍꯨꯀꯨꯝꯅꯤ ꯈꯟꯗꯕ ꯃꯤꯁꯤꯡꯗꯗꯤ ꯌꯥꯝꯅ ꯋꯥꯏ, ꯌꯥꯝꯅ ꯂꯨꯝꯃꯤ ꯍꯥꯏꯔꯤꯁꯤ꯫ ꯃꯁꯤ ꯑꯜꯂꯥꯍꯅ ꯍꯥꯏꯕꯅꯤ, ꯀꯨꯔꯥꯟꯅ ꯍꯥꯏꯕꯅꯤ, ꯑꯩꯈꯣꯏꯅ ꯍꯥꯏꯖꯤꯟꯕ ꯅꯠꯇꯦ꯫ "وإنها لكبيرة إلا على الخاشعين"꯫ ꯇꯁꯦꯡꯅꯃꯛ ꯅꯃꯥꯖ ꯑꯁꯦ ꯑꯔꯨꯝꯕ ꯄꯣꯠ ꯑꯃꯅꯤ, ꯄꯛꯀꯥ ꯑꯣꯏꯗꯕ ꯃꯨꯁꯜꯃꯥꯟꯁꯤꯡꯗꯗꯤ, ꯃꯨꯅꯥꯐꯤꯛꯁꯤꯡꯗꯗꯤ ꯑꯔꯨꯝꯕ ꯄꯣꯠ ꯑꯃꯅꯤ꯫ "إلا على الخاشعين", ꯀꯔꯤꯒꯨꯝꯕꯁꯨꯡ ꯑꯜꯂꯥꯍꯕꯨ ꯀꯤꯕ ꯀꯥꯡꯕꯨꯁꯤꯡ, ꯑꯜꯂꯥꯍꯒꯤꯗ ꯊꯥꯖꯕ ꯊꯝꯕ ꯀꯥꯡꯕꯨꯁꯤꯡ ꯑꯗꯨꯒꯤꯗꯃꯛꯇꯗꯤ ꯀꯩꯁꯨ ꯂꯨꯗꯦ, ꯀꯩꯁꯨ ꯂꯥꯏ, ꯀꯩꯝꯇ ꯂꯨꯝꯗꯦꯕ꯫ ꯌꯥꯝ ꯀꯣꯝꯃꯤ ꯍꯥꯏ ꯑꯜꯂꯥꯍꯅ, ꯌꯥꯝꯅ ꯀꯣꯝꯃꯤ ꯍꯥꯏ ꯑꯜꯂꯥꯍꯅ꯫ ꯀꯨꯔꯥꯟ ꯄꯥꯛꯇ ꯑꯜꯂꯥꯍꯅ ꯍꯥꯏ, "يا أيها الذين آمنوا استعينوا بالصبر والصلاة"꯫ ꯁꯕꯔ ꯑꯃꯁꯨꯡ ꯅꯃꯥꯖꯒꯤ ꯃꯇꯦꯡꯗꯒꯤ, ꯃꯔꯝꯗꯒꯤ, ꯖꯔꯤꯌꯥꯗꯒꯤ ꯅꯈꯣꯏ ꯑꯜꯂꯥꯍꯗꯒꯤ ꯃꯇꯦꯡ ꯅꯤꯌꯨ꯫ ꯁꯕꯔ ꯑꯃꯁꯨꯡ ꯅꯃꯥꯖꯒ ꯂꯣꯏꯅꯅ ꯃꯁꯤꯒꯤ ꯖꯔꯤꯌꯥꯗꯒꯤ, ꯃꯁꯤꯒꯤ ꯃꯇꯦꯡꯗꯒꯤ ꯅꯈꯣꯏ ꯑꯜꯂꯥꯍꯗꯒꯤ ꯃꯇꯦꯡ ꯅꯤꯌꯨ ꯍꯥꯏ ꯑꯜꯂꯥꯍꯅ ꯍꯥꯏ ꯀꯨꯔꯥꯟ ꯄꯥꯛꯇ꯫ ꯃꯔꯝ ꯑꯗꯨꯅ ꯕꯥꯂꯤꯛꯄꯨ ꯍꯦꯛ ꯐꯥꯈ꯭ꯔꯕ, ꯑꯀꯜ ꯂꯧꯁꯤꯡꯕꯨ ꯃꯄꯨꯡ ꯐꯥꯅ ꯒ꯭ꯌꯥꯟ ꯂꯩꯔꯕ, ꯑꯁꯦꯡ ꯑꯃꯥꯡ ꯈꯪꯉꯕ ꯃꯤꯑꯣꯏꯁꯤꯡ, ꯃꯨꯁꯂꯤꯝꯁꯤꯡ, ꯃꯨꯁꯂꯤꯃꯥꯠꯁꯤꯡ, ꯅꯨꯄꯥ ꯅꯨꯄꯤ ꯃꯨꯁꯜꯃꯥꯟ ꯄꯨꯝꯅꯃꯛꯀꯤ ꯃꯊꯛꯇ ꯅꯃꯥꯖ ꯑꯁꯤ ꯐꯔꯖꯅꯤ꯫ ꯕꯥꯂꯤꯒꯤꯟ, ꯑꯀꯜ ꯑꯣꯏꯔꯕꯁꯤꯡꯒꯤ ꯃꯊꯛꯇ, ꯑꯀꯜ ꯂꯧꯁꯤꯡ ꯃꯄꯨꯡ ꯐꯥꯔꯕꯁꯤꯡꯒꯤ ꯃꯊꯛꯇ ꯅꯃꯥꯖ ꯑꯁꯤ ꯐꯔꯖꯅꯦꯕ꯫ ꯊꯥꯗꯣꯛꯄ ꯌꯥꯗꯦ꯫ ꯍꯦꯛ ꯊꯋꯥꯏꯁꯤꯅ ꯂꯩꯔꯤꯐꯥꯎ, ꯑꯩꯒꯤ ꯒ꯭ꯌꯥꯟꯅ ꯍꯦꯛ ꯃꯥꯡꯗ꯭ꯔꯤꯐꯥꯎ ꯅꯃꯥꯖ ꯁꯣꯟꯒꯗꯕꯅꯤ꯫ إن الصلاة كانت على المؤمنين كتابا موقوتا꯫ ꯅꯃꯥꯖ ꯍꯥꯏꯕꯁꯤ ꯃꯣꯃꯤꯟꯁꯤꯡꯒꯤ ꯃꯊꯛꯇ ꯑꯜꯂꯥꯍꯅ ꯑꯀꯛꯅꯕ ꯃꯇꯝ ꯑꯃꯒ ꯂꯣꯏꯅꯅ ꯁꯣꯟꯅꯅꯕꯒꯤꯗꯃꯛꯇ ꯐꯔꯖ ꯇꯧꯈ꯭ꯔꯕꯅꯤ ꯁꯤꯅꯤ ꯑꯜꯂꯥꯍꯅ ꯍꯥꯏꯔꯤꯁꯤ꯫ ꯅꯃꯥꯖ ꯁꯣꯜꯂꯤꯕ ꯃꯤꯁꯤꯡ ꯑꯗꯨ ꯃꯈꯣꯏ ꯗꯨꯅꯤꯌꯥꯗꯁꯨ ꯅꯨꯡꯉꯥꯏꯔꯅꯤ, ꯃꯥꯏ ꯄꯥꯛꯑꯅꯤ, ꯁꯥꯟꯇꯤ ꯐꯪꯒꯅꯤ, ꯑꯥꯈꯤꯔꯠꯇꯁꯨ ꯃꯈꯣꯏ ꯃꯥꯏ ꯄꯥꯛꯄ ꯍꯥꯏꯗꯨ ꯑꯣꯏꯔꯅꯤ꯫ ꯑꯜꯂꯥꯍꯅ ꯍꯥꯏꯕꯅꯤ ꯀꯨꯔꯥꯟ ꯄꯥꯛꯇ, "قد أفلح المؤمنون الذين هم في صلاتهم خاشعون"꯫ ꯇꯁꯦꯡꯅꯃꯛ ꯃꯥꯏ ꯄꯥꯛꯂꯕꯅꯤ ꯑꯗꯨꯒꯨꯝꯂꯕ ꯃꯣꯃꯤꯟꯁꯤꯡ ꯑꯗꯨ, ꯃꯈꯣꯏꯅ ꯃꯈꯣꯏꯒꯤ ꯅꯃꯥꯖꯁꯤꯡ ꯑꯗꯨꯕꯨ ꯄꯥꯡꯊꯣꯛꯏ, ꯁꯣꯜꯂꯤ, ꯃꯇꯝ ꯆꯥꯅ ꯆꯥꯅ, ꯀꯤꯅ ꯀꯤꯅ, ꯌꯥꯝꯅ ꯊꯥꯖꯅ, ꯑꯜꯂꯥꯍꯗ ꯊꯥꯖꯕ ꯊꯝꯃꯒ, ꯑꯜꯂꯥꯍꯒꯤ ꯍꯨꯀꯨꯝꯅꯤ ꯁꯣꯏꯈꯤꯒꯗ꯭ꯔꯥ ꯍꯥꯏꯅ ꯈꯜꯂꯒ ꯌꯥꯝꯅ ꯀꯤꯅ ꯀꯤꯅ ꯅꯃꯥꯖ ꯄꯥꯡꯊꯣꯛꯂꯤꯕ ꯃꯣꯃꯤꯟꯁꯤꯡ ꯑꯗꯣ, ꯃꯈꯣꯏꯁꯤꯡ ꯑꯗꯣ, "قد أفلح المؤمنون", ꯑꯗꯨꯒꯨꯝꯕ ꯃꯣꯃꯤꯟꯁꯤꯡ ꯑꯗꯣ ꯃꯥꯏ ꯄꯥꯛꯄ ꯐꯪꯂꯕꯅꯦ, ꯃꯈꯣꯏ ꯗꯨꯅꯤꯌꯥ ꯑꯃꯁꯨꯡ ꯑꯥꯈꯤꯔꯠ ꯑꯅꯤꯃꯛꯇ ꯐꯪꯉꯒꯗꯕꯅꯦ꯫ ꯁꯤ ꯑꯜꯂꯥꯍꯅ ꯍꯥꯏꯔꯤꯕꯅꯤ ꯀꯨꯔꯥꯟ ꯄꯥꯛꯇ꯫ ꯅꯃꯥꯖꯕꯨ ꯀꯤꯅ ꯀꯤꯅ ꯑꯜꯂꯥꯍꯕꯨ ꯊꯥꯖꯅ ꯁꯣꯜꯂꯤꯕ ꯀꯥꯡꯕꯨꯁꯤꯡ ꯑꯗꯣ, ꯄꯥꯝꯅ ꯄꯥꯝꯅ ꯁꯣꯜꯂꯤꯕ ꯀꯥꯡꯕꯨꯁꯤꯡ ꯑꯗꯣ ꯃꯈꯣꯏ ꯃꯥꯏ ꯄꯥꯛꯄ ꯍꯥꯏꯕꯗꯨ ꯑꯣꯏꯔꯕꯅꯤ ꯍꯥꯏꯅ꯫ ꯅꯃꯥꯖ ꯍꯥꯏꯕꯁꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅꯁꯨ ꯑꯁꯨꯝꯅ ꯍꯥꯏꯗꯣꯛꯄꯤ, "مروا أولادكم بالصلاة وهم أبناء 7 سنين، واضربوهم عليها وهم أبناء ب10 سنين"꯫ ꯅꯈꯣꯏꯒꯤ ꯅꯆꯥꯁꯤꯡꯕꯨ ꯅꯈꯣꯏꯒꯤ ꯑꯧꯂꯥꯗꯁꯤꯡꯕꯨ ꯅꯃꯥꯖꯒꯤ ꯍꯨꯀꯨꯝ ꯄꯤꯌꯨ꯫ ꯃꯈꯣꯏꯅ ꯍꯦꯛ ꯆꯍꯤ 7 ꯁꯨꯔꯛꯄ ꯃꯇꯝꯗ ꯅꯃꯥꯖꯒꯤ ꯍꯨꯀꯨꯝ ꯄꯤꯌꯨ, ꯅꯃꯥꯖ ꯁꯣꯟꯕ ꯇꯝꯕꯤꯌꯨ, ꯅꯃꯥꯖ ꯈꯪꯍꯜꯂꯨ, ꯅꯃꯥꯖ ꯍꯩꯍꯜꯂꯨ꯫ ꯑꯗꯨꯒ واضربوهم عليها وهم أبناء 10 سنين, ꯃꯈꯣꯏꯅ ꯆꯍꯤ 10 ꯁꯨꯔꯛꯄ ꯃꯇꯝꯗ ꯅꯃꯥꯖ ꯁꯣꯟꯗ꯭ꯔꯕꯗꯤ ꯃꯈꯣꯏꯕꯨ ꯐꯨꯔꯣ, ꯑꯗꯨꯒ ꯅꯃꯥꯖ ꯁꯣꯜꯍꯜꯂꯨ꯫ ꯐꯨꯔꯒ ꯅꯃꯥꯖ ꯁꯣꯜꯍꯜꯂꯨ꯫ ꯑꯜꯂꯥꯍꯒꯤ ꯅꯕꯤꯅ ꯍꯥꯏꯗꯣꯛꯄꯤꯔꯝꯂꯤꯕꯅꯤ ꯁꯤ꯫ ꯆꯍꯤ ꯀꯌꯥꯗꯒꯤ ꯍꯨꯀꯨꯝ ꯄꯤꯌꯨ ꯍꯥꯏ, ꯅꯃꯥꯖꯒꯤ ꯇꯝꯕꯤꯌꯨ ꯍꯥꯏ? 7ꯇꯒꯤ꯫ ꯆꯍꯤ 7ꯇꯒꯤ ꯅꯃꯥꯖ ꯇꯝꯕꯤꯌꯨ, ꯆꯍꯤ 3 ꯆꯪꯒꯅꯤ꯫ 7, 8, 9, 10꯫ 8, 9, 10꯫ ꯆꯍꯤ 3 ꯆꯪꯅ ꯅꯃꯥꯖ ꯇꯝꯕꯤꯌꯣ꯫ ꯆꯍꯤ 3ꯒꯤ ꯃꯇꯝ ꯄꯤꯔꯤ ꯅꯃꯥꯖ ꯍꯩꯍꯟꯅꯤꯡꯉꯥꯏꯒꯤꯗꯃꯛꯇ꯫ ꯑꯩꯈꯣꯏꯒꯤ ꯏꯆꯥ ꯏꯅꯥꯎꯁꯤꯡꯕꯨ, ꯑꯩꯈꯣꯏꯒꯤ ꯑꯧꯂꯥꯗꯁꯤꯡꯕꯨ꯫ ꯑꯗꯨꯒ ꯆꯍꯤ 10 ꯁꯨꯔꯛꯄ ꯀꯥꯟꯗ ꯁꯣꯟꯗ꯭ꯔꯕꯗꯤ ꯐꯨꯕ ꯍꯧꯔꯣ꯫ ꯐꯨꯕ ꯍꯧꯔꯣ ꯍꯥꯏꯌꯦꯕ ꯅꯃꯥꯖꯁꯦ꯫ ꯐꯨꯔꯣ, ꯆꯥꯛ ꯄꯤꯖꯔꯨꯔꯅꯨ, ꯅꯃꯥꯖ ꯁꯣꯟꯗ꯭ꯔꯗꯤ ꯆꯥꯛ ꯄꯤꯖꯔꯣꯏ ꯍꯥꯏꯔꯣ, ꯅꯃꯥꯖ ꯁꯣꯟꯗ꯭ꯔꯗꯤ ꯌꯨꯝꯗ ꯍꯟꯖꯤꯜꯂꯛꯀꯅꯨ ꯍꯥꯏꯔꯣ, ꯅꯃꯥꯖ ꯁꯣꯟꯗ꯭ꯔꯗꯤ ꯅꯪ ꯁꯤ ꯇꯧꯔꯅꯤ, ꯁꯤ ꯇꯧꯔꯅꯤꯅ ꯀꯤꯍꯜꯂꯣ, ꯙꯝꯀꯥꯏꯔꯣ, ꯃꯈꯣꯏꯕꯨ ꯋꯥꯔꯛ ꯋꯥꯇꯦꯝꯕ ꯍꯧꯔꯣ ꯅꯃꯥꯖ ꯁꯣꯟꯗ꯭ꯔꯕꯗꯤ꯫ ꯅꯃꯥꯖ ꯁꯣꯟꯗ꯭ꯔꯗꯤ ꯅꯪ ꯌꯨꯝꯁꯤꯗ ꯂꯩꯕꯒꯤ ꯗꯔꯀꯥꯔ ꯑꯣꯏꯗꯦ, ꯅꯪꯒꯤ ꯃꯔꯝ, ꯅꯪꯒ ꯑꯩꯈꯣꯏꯒ ꯃꯔꯤ ꯀꯛꯊꯠꯅꯔꯦ, ꯅꯪ ꯌꯨꯝꯁꯤꯗ ꯍꯟꯖꯤꯜꯂꯛꯀꯅꯨ, ꯌꯨꯝꯁꯤꯗ ꯂꯩꯕ ꯌꯥꯔꯣꯏ, ꯅꯪꯒꯤ ꯆꯥꯛ ꯍꯥꯞꯄꯣꯏ, ꯍꯦꯟꯅ ꯋꯥꯔꯛꯑꯣ, ꯆꯩꯔꯣ, ꯊꯥꯡꯉꯣ ꯍꯥꯏꯕꯅꯤ꯫ ꯊꯕꯛ ꯁꯨꯕ ꯆꯠꯇꯕꯒꯤ ꯐꯨꯒꯥꯏꯔꯤꯃꯤ ꯃꯄꯥꯅ, ꯃꯃꯥꯅ꯫ ꯗꯨꯀꯥꯟ ꯆꯠꯂꯨꯕ ꯌꯥꯗꯕꯒꯤ ꯐꯨꯔꯤꯃꯤ, ꯄꯩꯁꯥ ꯇꯥꯜꯂꯨꯕ ꯌꯥꯗꯕꯒꯤ ꯐꯨꯔꯤꯃꯤ, ꯁ꯭ꯀꯨꯜ ꯀꯥꯎ ꯍꯥꯏꯕ ꯌꯥꯗꯕꯒꯤ ꯐꯨꯔꯤꯃꯤ, ꯇ꯭ꯌꯨꯁꯟ ꯆꯠꯂꯣ ꯍꯥꯏꯕ ꯌꯥꯗꯕꯒꯤ ꯐꯨꯔꯤꯃꯤ꯫ ꯗꯨꯅꯤꯌꯥꯒꯤ ꯑꯣꯏꯖ ꯑꯣꯏꯊꯛ ꯈꯔꯒꯤꯗꯃꯛ, ꯑꯗꯨꯁꯨ ꯑꯣꯏꯒꯅꯤ ꯑꯣꯏꯔꯣꯏꯁꯨ ꯈꯪꯕ ꯅꯠꯇꯕ, ꯑꯣꯏꯔꯛꯄ ꯌꯥꯏꯀꯣ, ꯏꯆꯥꯁꯤꯅ ꯍꯩꯔꯗꯤ, ꯏꯆꯥꯁꯤꯅ ꯇꯥꯜꯂꯗꯤ, ꯄꯩꯁꯥ ꯇꯥꯜꯂꯗꯤ ꯅꯨꯡꯉꯥꯏꯔꯛꯄ ꯌꯥꯏꯀꯣ, ꯏꯆꯥꯁꯤꯅ ꯇ꯭ꯌꯨꯁꯟ ꯆꯠꯂꯗꯤ, ꯁ꯭ꯀꯨꯜ ꯆꯠꯂꯗꯤ, ꯂꯥꯏꯔꯤꯛ ꯍꯩꯔꯛꯑꯗꯤ ꯃꯇꯤꯛ ꯆꯥꯕ ꯃꯤ ꯑꯣꯏꯔꯛꯄ ꯌꯥꯏꯀꯣ ꯍꯥꯏꯅ ꯈꯟꯈꯛ ꯈꯟꯕꯒꯤ, ꯊꯥꯈꯛ ꯊꯥꯖꯕꯒꯤ, ꯊꯥꯖꯕ ꯑꯃꯒꯤꯗꯃꯛꯇ ꯑꯩꯒꯤ ꯊꯥꯖꯕꯗꯨ ꯄꯥꯡꯊꯣꯛꯇꯦ ꯍꯥꯏꯗꯨꯅ 100ꯇ 100 ꯑꯣꯏꯔꯛꯀꯅꯤ ꯍꯥꯏꯕꯁꯨ ꯅꯠꯇꯦꯕ꯫ ꯃꯥꯒꯤ ꯊꯥꯖꯕ ꯑꯃ ꯂꯩꯕꯒꯤ, ꯑꯥꯁꯥ ꯑꯃ ꯂꯩꯕꯒꯤꯗꯃꯛꯇ ꯑꯩꯅ ꯑꯩꯒꯤ ꯑꯥꯁꯥ, ꯑꯩꯒꯤ ꯊꯥꯖꯕꯗꯨꯒꯤ ꯃꯇꯨꯡ ꯏꯟꯅ ꯅꯪꯕꯨ ꯑꯩꯅ ꯁꯤ ꯇꯧꯍꯜꯂꯒ, ꯁꯤ ꯍꯣꯠꯅꯍꯜꯂꯒ, ꯁꯤ ꯇꯧ ꯍꯥꯏꯔꯒ ꯅꯪꯅ ꯁꯤ ꯇꯧꯗꯕ ꯍꯥꯏꯅ ꯁꯂꯤꯠꯂꯣꯏ ꯐꯨꯕꯒꯨꯝ ꯏꯆꯥꯁꯤꯡꯗꯨ ꯐꯨꯏꯗꯣ, ꯑꯧꯂꯥꯗꯁꯤꯡꯗꯨ꯫ ꯑꯜꯂꯥꯍꯒꯤ ꯍꯨꯀꯨꯝ ꯑꯃ ꯏꯟꯗꯕꯒꯤꯗꯃꯛꯇꯤ ꯅꯣꯡꯃꯐꯥꯎ ꯈꯨꯕꯥꯛꯅ ꯊꯥꯔꯝꯈꯤꯔꯣꯏꯗ ꯑꯩꯈꯣꯏ꯫ ꯑꯜꯂꯥꯍꯒꯤ ꯍꯨꯀꯨꯝ ꯑꯃ ꯏꯟꯗꯕꯒꯤꯗꯤ ꯅꯣꯡꯃꯐꯥꯎ ꯈꯨꯕꯥꯛꯅ ꯊꯥꯔꯝꯈꯤꯔꯣꯏꯕ ꯑꯩꯈꯣꯏꯒꯤ ꯏꯆꯥꯁꯤꯡꯗꯨ꯫ ꯑꯩꯅ ꯂꯥꯏꯔꯤꯛ ꯍꯩꯅꯤꯡꯉꯥꯏꯒꯤꯅ ꯂꯥꯏꯔꯤꯛ ꯇꯝꯃꯨ ꯍꯥꯏꯕꯗꯤ ꯂꯥꯏꯔꯤꯛ ꯁ꯭ꯀꯨꯜ ꯀꯥꯎꯕ ꯌꯥꯗꯦꯅꯦꯍꯦ꯫ ꯑꯩꯅ ꯂꯥꯏꯔꯤꯛ ꯍꯩꯅꯤꯡꯉꯥꯏꯒꯤ, ꯃꯤꯀꯣꯛ ꯊꯣꯡꯅꯤꯡꯉꯥꯏꯒꯤ, ꯃꯤꯌꯥꯝꯗꯒꯤ ꯃꯥꯏ ꯄꯥꯛꯅꯤꯡꯉꯥꯏꯒꯤ ꯅꯪꯕꯨ ꯇ꯭ꯌꯨꯁꯟ ꯆꯠꯂꯣ ꯍꯥꯏꯗꯤ ꯌꯥꯗꯦꯅꯦꯍꯦꯅ ꯐꯨꯏꯌꯦꯕ꯫ ꯅꯃꯥꯖ ꯁꯣꯟꯗꯕꯩꯗꯤ ꯐꯨꯔꯝꯃꯣꯏꯕ꯫ ꯖꯅꯥꯖꯥꯒꯤ ꯅꯃꯥꯖ ꯁꯣꯟꯕꯗ ꯀꯔꯤ ꯀꯔꯤ ꯗꯨꯋꯥ ꯆꯪꯉꯤ? ꯅꯪ ꯖꯅꯥꯖꯥ ꯅꯃꯥꯖ ꯁꯣꯟꯕ ꯍꯩꯔꯕ꯭ꯔꯥ? ꯏꯄꯥ ꯁꯤꯔꯗꯤ, ꯏꯃꯥ ꯁꯤꯔꯗꯤ ꯅꯪ ꯍꯌꯦꯡ ꯀꯔꯤ ꯁꯣꯟꯒꯅꯤ? ꯀꯔꯤꯒꯤꯅꯣ ꯅꯪ ꯑꯗꯨ ꯆꯤꯟꯐꯥ ꯇꯧꯗ꯭ꯔꯤꯕ? ꯀꯔꯤꯒꯤ ꯐꯥꯗ꯭ꯔꯤꯃꯣ? ꯀꯔꯤꯒꯤ ꯇꯝꯗ꯭ꯔꯤꯃꯣ? ꯅꯣꯡꯃꯇꯗꯤ ꯆꯩꯔꯝꯃꯣꯏ, ꯐꯨꯔꯝꯃꯣꯏꯅꯦ꯫ ꯊꯕꯛ ꯆꯠꯇꯕꯒꯤ, ꯀꯔꯕꯥꯔ ꯆꯠꯇꯕꯒꯤ, ꯄꯩꯁꯥ ꯄꯨꯁꯤꯜꯂꯛꯇꯕꯒꯤꯗꯤ ꯐꯨꯔꯝꯒꯅꯤꯅꯦ, ꯆꯥꯛ ꯆꯥꯕ ꯌꯥꯔꯣꯏꯅ ꯇꯥꯟꯊꯣꯛꯑꯝꯒꯅꯤ, ꯀꯥꯎꯔꯝꯒꯅꯤ, ꯊꯤꯜꯂꯝꯒꯅꯤ, ꯆꯩ ꯄꯥꯏꯅ ꯇꯥꯟꯅꯔꯝꯒꯅꯤ꯫ ꯑꯩꯒꯤ ꯏꯆꯥꯗꯨꯅ ꯑꯩ ꯁꯤꯕ ꯀꯥꯟꯗ ꯑꯩꯒꯤꯗꯃꯛꯇ ꯗꯨꯋꯥ ꯁꯣꯟꯕ ꯍꯩꯔꯣꯏꯗꯣꯔꯤꯃꯦꯕ, ꯖꯅꯥꯖꯥ ꯍꯩꯇꯕ ꯍꯥꯏꯁꯦ, ꯖꯅꯥꯖꯥ ꯅꯃꯥꯖ ꯍꯩꯇꯕ ꯍꯥꯏꯁꯦ꯫ ꯃꯄꯥ ꯑꯩ ꯁꯤꯕꯗ, ꯃꯃꯥ ꯁꯤꯕ ꯀꯥꯟꯗ ꯏꯆꯥꯗꯨꯅ ꯀꯔꯤꯝꯇ ꯁꯣꯜꯂꯣꯏꯗꯣꯔꯤꯃꯦꯕ ꯍꯩꯇ꯭ꯔꯗꯤ꯫ ꯑꯗꯣ ꯑꯩ ꯁꯤꯕꯒꯤꯗꯃꯛꯇ, ꯑꯩ ꯁꯤꯔꯛꯄ ꯀꯥꯟꯗ ꯅꯪꯅ ꯁꯣꯟꯅꯤꯡꯉꯥꯏꯒꯤꯅꯦꯅ ꯅꯪ ꯁꯤꯐꯥꯎ ꯍꯩꯇ꯭ꯔꯤꯕ ꯀꯩꯒꯤꯅꯣ, ꯇꯝꯗ꯭ꯔꯤꯕ ꯀꯩꯒꯤꯅꯣ? ꯅꯪꯅ ꯑꯁꯨꯛ ꯌꯥꯝꯅ ꯗꯤꯟ ꯇꯝꯕꯗ ꯊꯧꯁꯥꯗ꯭ꯔꯤꯕ, ꯏꯜꯃ ꯇꯝꯕꯗ, ꯃꯍꯩ ꯇꯝꯕꯗ ꯊꯧꯁꯥꯗ꯭ꯔꯤꯕ, ꯅꯃꯥꯖ ꯎꯖꯨ ꯁꯣꯟꯕꯗ ꯅꯪ ꯑꯁꯨꯛ ꯌꯥꯝꯅ ꯇꯜꯂꯤꯁꯤ ꯅꯪ ꯀꯔꯤꯒꯤꯅꯣ ꯍꯥꯏꯅ ꯅꯣꯡꯃꯇꯗꯤ ꯋꯥꯔꯛꯑꯣ, ꯐꯨꯑꯣꯕ ꯆꯩꯔꯝꯃꯣꯏ, ꯆꯩꯔꯣꯏ꯫ ꯗꯨꯅꯤꯌꯥꯒꯤꯗꯤ ꯂꯣꯏꯅ ꯐꯨꯒꯅꯤ, ꯆꯩꯒꯅꯤ, ꯋꯥꯔꯛꯀꯅꯤ꯫ ꯑꯜꯂꯥꯍꯒꯤ ꯗꯤꯟꯒꯤꯗꯤ ꯐꯨꯔꯣꯏ, ꯆꯩꯔꯣꯏ, ꯏꯆꯥꯕꯨ ꯋꯥꯔꯛꯑꯣꯏ꯫ ꯅꯃꯥꯖ ꯍꯩꯅꯕꯒꯤꯗꯃꯛꯇꯗꯤ ꯇꯝꯕꯤꯔꯣꯏ, ꯇꯥꯛꯄꯤꯔꯣꯏ꯫ ꯀꯥꯔꯁꯨ ꯌꯥꯏ, ꯀꯥꯗ꯭ꯔꯁꯨ ꯌꯥꯏ, ꯇꯝꯃꯁꯨ ꯌꯥꯏ, ꯇꯝꯗ꯭ꯔꯁꯨ ꯌꯥꯏ꯫ ꯑꯗꯨꯗꯤ ꯅꯪꯒꯤ ꯋꯥꯅꯤ꯫ ꯄꯩꯁꯥ ꯄꯨꯁꯤꯜꯂꯛꯇꯕ ꯌꯥꯔꯣꯏ, ꯑꯩꯈꯣꯏꯒꯤ ꯃꯇꯦꯡ ꯄꯥꯡꯗꯕ ꯌꯥꯔꯣꯏ꯫ ꯑꯗꯨꯁꯨ ꯍꯥꯏꯕꯤꯕ ꯅꯠꯇꯦꯗ꯫ ꯍꯧꯖꯤꯛꯇꯤ ꯆꯥꯔꯤꯕ꯭ꯔꯥ, ꯊꯛꯏꯕ꯭ꯔꯥ, ꯌꯣꯜꯂꯤꯕ꯭ꯔꯥ, ꯍꯨꯔꯥꯜꯂꯨꯔꯤꯕ꯭ꯔꯥ, ꯂꯥꯛꯎꯔꯤꯕ꯭ꯔꯥ, ꯐꯣꯏꯔꯨꯔꯤꯕ꯭ꯔꯥ, ꯀꯗꯥꯏꯗ ꯂꯩꯔꯤꯅꯣ, ꯀꯔꯝꯕ ꯑꯃꯣꯠꯄ ꯀꯣꯝꯗ ꯌꯥꯇꯥꯔꯨꯔꯤꯃꯣ, ꯀꯔꯝꯕ ꯑꯃꯣꯠꯄ ꯀꯣꯝꯗ ꯀꯣꯝꯐꯨꯠꯇ ꯄꯨꯊꯔꯨꯔꯤꯃꯣ, ꯇꯥꯔꯨꯔꯤꯃꯣ, ꯍꯟꯅ ꯌꯦꯡꯕ ꯅꯠꯇꯦꯗ꯫ ꯍꯧꯖꯤꯛꯀꯥꯟꯒꯤ ꯃꯃꯥ ꯃꯄꯥ ꯑꯣꯏꯔꯤꯕ ꯑꯩꯈꯣꯏꯁꯤꯡꯁꯤꯁꯨ ꯏꯆꯥꯁꯤ ꯅꯣꯡꯉꯥꯟꯕꯗꯒꯤ ꯅꯨꯃꯤꯠ ꯇꯥꯐꯥꯎ ꯊꯣꯛꯈꯤꯕꯗ ꯀꯔꯝꯕ ꯐꯠꯇꯕ ꯃꯤꯒ ꯂꯣꯏꯅꯔꯤꯃꯣ, ꯀꯔꯝꯕ ꯐꯠꯇꯕ ꯃꯍꯤꯛ ꯄꯛꯎꯔꯤꯃꯣ, ꯀꯔꯝꯕ ꯐꯠꯇꯕ ꯆꯤꯟꯖꯥꯛ ꯆꯥꯔꯨꯔꯤꯃꯣ, ꯀꯔꯝꯕ ꯖꯒꯥꯗ ꯌꯥꯑꯣꯜꯂꯨꯔꯤꯃꯣ, ꯌꯥꯇꯥꯔꯨꯔꯤꯃꯣ, ꯍꯟꯅ ꯇꯨꯅ ꯌꯦꯡꯕꯤꯕ ꯅꯠꯇꯦ ꯏꯃꯥ ꯏꯄꯥꯅꯦꯅ ꯇꯧꯔꯤꯁꯤꯡꯁꯤꯁꯨ꯫ ꯁꯨꯃꯥꯏꯅ ꯇꯧꯗꯅ ꯑꯩꯈꯣꯏꯒꯤ ꯏꯆꯥꯁꯤꯡꯁꯤ ꯑꯔꯦꯝꯕꯗ ꯑꯗꯨꯝ ꯃꯥꯡꯍꯟꯅ, ꯗꯨꯅꯤꯌꯥꯁꯨ ꯑꯣꯏꯕ꯭ꯔꯥꯁꯨ ꯑꯣꯏꯍꯧꯗꯕ, ꯗꯨꯅꯤꯌꯥ ꯃꯄꯨꯡ ꯐꯥꯍꯧꯕ꯭ꯔꯥ, ꯗꯨꯅꯤꯌꯥꯗ ꯃꯥꯏ ꯄꯥꯛꯍꯧꯕ꯭ꯔꯥꯁꯨ ꯄꯥꯛꯍꯧꯗꯕ, ꯗꯨꯅꯤꯌꯥꯒꯤ ꯃꯔꯝꯁꯤꯗ ꯅꯨꯡꯉꯥꯏꯍꯧꯕ꯭ꯔꯥ, ꯆꯥꯎꯈꯠꯍꯧꯕ꯭ꯔꯥꯁꯨ ꯐꯖꯅ ꯆꯥꯎꯈꯠꯍꯧꯕꯁꯨ ꯅꯠꯇꯕ, ꯑꯥꯈꯤꯔꯠꯇ ꯆꯥꯎꯈꯠꯄ꯭ꯔꯥꯁꯨ ꯆꯥꯎꯈꯠꯇꯕ, ꯑꯥꯈꯤꯔꯠꯇ ꯃꯥꯏ ꯄꯥꯛꯍꯧꯕ꯭ꯔꯥꯁꯨ ꯄꯥꯛꯍꯧꯗꯕ, ꯗꯨꯅꯤꯌꯥꯁꯨ ꯑꯣꯏꯗ, ꯑꯥꯈꯤꯔꯠꯁꯨ ꯑꯣꯏꯗ, لا إلى هؤلاء ولا إلى هؤلاء، مذبذبين بين ذلك ꯍꯥꯏꯗꯨꯅꯦꯕ꯫ ꯑꯜꯂꯥꯍꯅ ꯀꯨꯔꯥꯟꯗ ꯍꯥꯏꯔꯤꯁꯤ, ꯁꯣꯝꯒꯤꯁꯨ ꯑꯣꯏꯍꯧꯗ, ꯖꯟꯅꯠꯁꯨ ꯑꯣꯏꯍꯧꯗ, ꯗꯣꯖꯛꯁꯨ ꯑꯣꯏꯍꯧꯗ, ꯗꯣꯖꯛꯀꯤ ꯑꯣꯏꯕ꯭ꯔꯥ ꯑꯣꯏꯗ, ꯖꯟꯅꯠꯀꯤ ꯑꯣꯏꯕ꯭ꯔꯥ ꯑꯣꯏꯗ, ꯑꯐꯕ ꯑꯣꯏꯕ꯭ꯔꯥ ꯑꯣꯏꯗ, ꯐꯠꯇꯕ ꯑꯣꯏꯕ꯭ꯔꯥ ꯑꯣꯏꯗ, ꯃꯔꯛꯇ ꯆꯞꯄꯒ ꯂꯩꯕꯒꯤ ꯃꯑꯣꯡꯗꯨꯅꯦꯕ ꯑꯩꯈꯣꯏꯅ ꯍꯧꯖꯤꯛ ꯂꯩꯔꯤꯕꯁꯤ꯫ ꯑꯩꯈꯣꯏꯁꯨ, ꯑꯩꯈꯣꯏꯒꯤ ꯏꯆꯥꯁꯤꯡꯁꯨ, ꯑꯩꯈꯣꯏꯒꯤ ꯑꯧꯂꯥꯗꯁꯤꯡꯁꯨ꯫ ꯁꯤꯅ ꯀꯃꯥꯏꯅ ꯑꯜꯂꯥꯍꯒꯤ ꯃꯃꯥꯡꯗ ꯂꯦꯞꯀꯗꯣꯔꯤꯕꯅꯣꯕ? ꯃꯁꯤꯅ ꯀꯔꯝ ꯍꯥꯏꯅꯅꯣꯕ ꯁꯤꯗꯒꯤ ꯗꯨꯅꯤꯌꯥꯗꯒꯤ ꯊꯋꯥꯏ ꯆꯠꯂꯒ ꯑꯥꯈꯤꯔꯠꯀꯤ ꯑꯍꯥꯟꯕ ꯃꯟꯖꯤꯜꯅꯤ, ꯄꯟꯊꯨꯡꯐꯝꯅꯤ ꯍꯥꯏꯔꯤꯕ ꯀꯕꯔ ꯑꯗꯨꯗ ꯌꯥꯇꯥꯔꯕ ꯃꯇꯨꯡꯗ ꯀꯔꯤꯅꯣꯕ ꯑꯩꯈꯣꯏꯅ ꯃꯨꯡꯀꯤꯔ ꯅꯀꯤꯔꯒꯤ ꯁꯋꯥꯜ ꯑꯍꯨꯝꯗꯨꯒꯤ ꯄꯥꯎꯈꯨꯝ ꯄꯤꯔꯨꯗꯣꯔꯤꯁꯤ? ꯏꯁꯥꯁꯨ ꯑꯣꯏꯗꯕ, ꯃꯤꯁꯨ ꯑꯣꯏꯍꯧꯗꯕ, ꯑꯧꯂꯥꯗꯁꯨ ꯑꯣꯏꯍꯜꯍꯧꯗꯕ꯫ ꯑꯗꯨꯅ ꯅꯃꯥꯖ ꯍꯥꯏꯕꯁꯤ ꯌꯥꯝꯅ ꯑꯔꯨꯕ ꯄꯣꯠꯁꯛ ꯑꯃꯅꯤ꯫ ꯅꯃꯥꯖ ꯍꯥꯏꯕꯁꯤ ꯑꯜꯂꯥꯍꯕꯨ ꯀꯤꯕꯁꯤꯡꯒꯤꯗꯃꯛꯇꯗꯤ ꯀꯔꯤꯁꯨ ꯑꯋꯥꯕ ꯑꯣꯏꯅꯤꯡꯉꯥꯏ ꯑꯣꯏꯗꯦ, ꯀꯔꯤꯁꯨ ꯑꯋꯥꯕ ꯑꯣꯏꯅꯤꯡꯉꯥꯏ ꯑꯣꯏꯗꯦꯕ꯫ ꯕꯟꯗꯥꯅ ꯊꯃꯣꯏꯕꯨ ꯁꯦꯡꯅ, ꯄꯨꯛꯅꯤꯡꯕꯨ ꯆꯪꯅ, ꯋꯥꯈꯜꯕꯨ ꯂꯩꯇꯥꯅ ꯅꯃꯥꯖꯕꯨ ꯍꯦꯛ ꯁꯣꯜꯂꯕꯗꯤ, ꯌꯥꯝꯅ ꯊꯃꯣꯏ ꯁꯦꯡꯅ ꯑꯜꯂꯥꯍꯗ ꯊꯥꯖꯕ ꯊꯝꯃꯒ, ꯑꯜꯂꯥꯍꯒꯤ ꯑꯀꯟꯕ ꯍꯨꯀꯨꯝꯅꯤ, ꯑꯩꯒꯤ ꯏꯊꯛꯇ ꯇꯧꯗꯕ ꯌꯥꯗꯕ ꯊꯕꯛꯅꯤ ꯍꯥꯏꯅ ꯈꯜꯂꯒ, ꯑꯩꯅꯕꯨ ꯀꯤꯅ ꯀꯤꯅ ꯌꯥꯝꯅ ꯐꯖꯅꯕꯨ ꯊꯃꯣꯏ ꯁꯦꯡꯅ ꯅꯃꯥꯖꯕꯨ ꯍꯦꯛ ꯂꯦꯞꯄꯗꯤ, ꯐꯛꯇ ꯍꯦꯛ ꯀꯥꯈꯠꯂꯒ ꯑꯩꯅ ꯅꯦꯠ ꯇꯧꯕ, ꯐꯛꯇ ꯍꯦꯛ ꯀꯥꯈꯠꯂꯒ ꯅꯦꯠ ꯇꯧꯔꯒ ꯍꯦꯛ ꯕꯟꯗꯥꯅ ꯂꯦꯞꯄ ꯍꯧꯈ꯭ꯔꯕꯗꯤ, ꯅꯃꯥꯖꯒꯤꯗꯃꯛꯇ ꯅꯦꯠ ꯁꯦꯡꯅꯕꯒꯤ ꯗꯨꯋꯥ, ꯑꯩꯅ ꯁꯣꯜꯂꯤꯕ ꯅꯃꯥꯖꯗꯨ, ꯑꯩꯒꯤ ꯏꯕꯥꯗꯠꯇꯨ ꯊꯃꯣꯏ ꯁꯦꯡꯅ ꯑꯜꯂꯥꯍ ꯈꯛꯀꯤ ꯑꯣꯏꯅꯕꯒꯤꯗꯃꯛꯇꯅꯤ ꯈꯜꯂꯒ, ꯑꯜꯂꯥꯍ ꯈꯛꯅ ꯌꯥꯕꯤꯅꯕꯒꯤꯗꯃꯛꯇꯅꯤ ꯈꯜꯂꯒ, ꯅꯦꯠꯁꯦ ꯁꯦꯡꯍꯟꯅꯕꯒꯤꯗꯃꯛꯇ ꯑꯩꯅ ꯁꯣꯜꯂꯤꯕ ꯗꯨꯋꯥꯗꯨꯕꯨ, "إني وجهت وجهي للذي فطر السماوات والأرض حنيفا وما أنا من المشركين" ꯍꯥꯏꯅ ꯁꯣꯜꯂꯤ꯫ ꯁꯤ ꯐꯛ ꯀꯥꯕꯒꯤ ꯗꯨꯋꯥ ꯅꯠꯇꯦꯀꯣ꯫ ꯑꯩꯈꯣꯏꯅ ꯍꯥꯟꯅ ꯑꯣꯟꯅ ꯇꯩꯅ ꯁꯨꯝ ꯆꯠꯅꯈꯤꯕꯅꯤ, ꯐꯛ ꯀꯥꯕꯩꯅꯤ, ꯐꯛ ꯀꯥꯕꯩꯅꯤꯅ꯫ ꯐꯛ ꯀꯥꯕꯒꯤ ꯗꯨꯋꯥ ꯅꯠꯇꯦ, ꯅꯦꯠ ꯁꯦꯡꯅꯕꯒꯤ ꯗꯨꯋꯥꯅꯤ꯫ ꯅꯦꯠ ꯁꯦꯡꯅꯕꯒꯤ ꯗꯨꯋꯥꯅꯤ, ꯐꯛ ꯀꯥꯕꯒꯤ ꯗꯨꯋꯥ ꯂꯩꯇꯦ꯫ ꯐꯛ ꯀꯥꯕꯒꯤ ꯗꯨꯋꯥ ꯂꯩꯇꯦ, ꯐꯛ ꯀꯥꯕꯒꯤ ꯅꯠꯇꯦ꯫ ꯐꯛꯇ ꯀꯥꯈꯠꯂꯒ ꯅꯃꯥꯖꯒꯤꯗꯃꯛꯇ ꯍꯦꯛ ꯅꯦꯠ ꯇꯧꯔꯒ ꯑꯩꯅ ꯍꯦꯛ ꯂꯦꯞꯈꯤꯕ ꯃꯇꯝꯗ, ꯑꯜꯂꯥꯍꯅꯕꯨ ꯀꯌꯥꯝ ꯌꯥꯝꯅ ꯅꯨꯡꯁꯤ, ꯑꯩꯈꯣꯏꯅꯕꯨ ꯊꯃꯣꯏ ꯁꯦꯡꯅ ꯑꯜꯂꯥꯍꯕꯨ ꯀꯤꯔꯒ ꯁꯣꯟꯕ ꯑꯣꯏꯔꯒꯗꯤ, ꯊꯥꯖꯅ ꯁꯣꯟꯕ ꯑꯣꯏꯔꯗꯤ, ꯑꯜꯂꯥꯍꯅ ꯑꯁꯃꯥꯟꯒꯤ ꯊꯣꯡꯂꯣꯟ ꯃꯈꯣꯏ ꯂꯣꯏꯅ ꯍꯥꯡꯗꯣꯛꯏ ꯍꯥꯏꯔꯤꯕꯅꯤ꯫ ꯍꯦꯛ ꯅꯃꯥꯖꯒꯤ ꯐꯛꯇ ꯀꯥꯈꯠꯂꯒ ꯕꯟꯗꯥꯅ ꯍꯦꯛ ꯂꯦꯞꯈꯤꯕ, ꯀꯅꯥꯒꯨꯝꯕ ꯅꯨꯄꯥꯅ ꯅꯠꯇ꯭ꯔꯒ ꯅꯨꯄꯤꯅ ꯍꯦꯛ ꯂꯦꯞꯈꯤꯕ ꯇꯥꯔꯕꯗꯤ, ꯑꯜꯂꯥꯍꯅ ꯑꯁꯃꯥꯟꯒꯤ ꯊꯣꯡ ꯃꯈꯣꯏ ꯂꯣꯏꯅ ꯍꯥꯡꯗꯣꯛꯑꯦꯕ꯫ ꯔꯍꯃꯠꯁꯤ, ꯑꯜꯂꯥꯍꯒꯤ ꯔꯍꯃꯠꯁꯤ ꯑꯁꯃꯥꯟꯒꯤ ꯊꯣꯡꯂꯣꯟ ꯇꯔꯦꯠꯇꯒꯤ, ꯃꯔꯣꯟ ꯇꯔꯦꯠꯃꯛꯇꯒꯤ ꯍꯥꯡꯗꯣꯛꯑꯒ ꯔꯍꯃꯠꯁꯤ ꯊꯥꯔꯛꯀꯗꯧꯔꯤꯕꯅꯤ ꯑꯩꯒꯤ ꯏꯊꯛꯇ꯫ ꯑꯜꯂꯥꯍꯒꯤ ꯃꯤꯠꯌꯦꯡ ꯆꯪꯉꯛꯀꯗꯧꯔꯤꯕꯅꯤ ꯑꯩꯉꯣꯟꯗ꯫ ꯍꯦꯛ ꯑꯩꯅ ꯑꯜꯂꯥꯍꯒꯤ ꯃꯥꯡꯗ ꯂꯦꯞꯈꯤꯕ, ꯀꯌꯥꯝ ꯍꯦꯛ ꯂꯦꯞꯄ ꯍꯧꯈꯤꯕ ꯀꯥꯟꯗ ꯑꯜꯂꯥꯍꯒꯤ ꯔꯍꯃꯠꯀꯤ ꯊꯣꯡ ꯍꯥꯡꯗꯣꯔꯛꯑꯅꯦꯕ꯫ ꯑꯗꯨꯒ ꯑꯜꯂꯥꯍꯒꯤ ꯔꯍꯃꯠꯁꯤꯡꯁꯦ ꯑꯩꯉꯣꯟꯗ ꯍꯩꯊꯔꯅꯤ, ꯑꯜꯂꯥꯍꯒꯤ ꯃꯤꯠꯌꯦꯡ ꯑꯩꯉꯣꯟꯗ ꯅꯖꯔ ꯇꯧꯕ ꯍꯧꯔꯛꯑꯅꯦꯕ꯫ ꯑꯜꯂꯥꯍꯁꯦ ꯑꯩꯉꯣꯟꯗ, "ꯌꯦꯡꯉꯨ, ꯌꯦꯡꯉꯨ, ꯑꯩꯒꯤ ꯕꯟꯗꯥꯁꯦ ꯂꯦꯞꯈ꯭ꯔꯦ, ꯂꯦꯞꯈ꯭ꯔꯦ, ꯑꯩꯒꯤ ꯃꯥꯡꯗ ꯆꯪꯁꯤꯜꯂꯒ, ꯑꯩꯒꯤ ꯃꯥꯡꯗ ꯆꯪꯁꯤꯜꯂꯒ ꯃꯈꯨꯠ ꯄꯨꯜꯂꯒ ꯌꯥꯝꯅ ꯄꯤꯛꯆ ꯅꯣꯟꯖꯅ ꯑꯩꯒꯤ ꯃꯥꯡꯗ ꯆꯪꯁꯤꯜꯂꯒ ꯂꯦꯞꯄ ꯍꯧꯔꯦ꯫ ꯍꯥꯡꯗꯣꯛꯑꯣ ꯐꯔꯤꯁꯇꯥꯁꯤꯡ, ꯑꯁꯃꯥꯟꯒꯤ ꯊꯣꯡ ꯃꯈꯣꯏ ꯂꯣꯏꯅ ꯍꯥꯡꯗꯣꯛꯑꯣ꯫" ꯍꯥꯡꯗꯣꯛꯍꯜꯂꯤꯅꯤ꯫ ꯃꯑꯣꯡ ꯑꯁꯨꯃꯥꯏꯅ ꯃꯈꯨꯠꯁꯤ ꯄꯨꯜꯂꯒ ꯕꯟꯗꯥꯅ ꯑꯜꯂꯥꯍꯒꯤ ꯃꯃꯥꯡꯗ ꯂꯦꯞꯄ ꯍꯧꯔꯒ ꯑꯜꯂꯥꯍꯒꯤ ꯃꯇꯤꯛ ꯃꯒꯨꯟꯒꯁꯤ ꯊꯥꯒꯠꯂꯛꯏꯃꯤꯗꯣ, "ꯁꯨꯕꯍꯥꯅꯀ ꯑꯜꯂꯥꯍꯨꯝꯃ, ꯑꯦ ꯑꯜꯂꯥꯍ, ꯅꯪꯗꯤ ꯁꯦꯡꯉꯤꯗꯀꯣ, ꯑꯃꯛꯄ ꯑꯝꯇ ꯂꯩꯇꯦꯀꯣ꯫ ꯋꯥ ꯕꯤꯍꯝꯗꯤꯀ, ꯅꯪꯒꯤ ꯅꯇꯤꯛ ꯅꯒꯨꯟꯁꯨ ꯁꯦꯡꯉꯤ꯫ ꯋꯥ ꯇꯕꯥꯔꯛꯀ ꯏꯁꯃꯨꯀ, ꯅꯪꯒꯤ ꯃꯤꯡꯂꯦꯟꯁꯤꯡꯁꯤꯗꯤ ꯔꯍꯃꯠ ꯕꯔꯀꯠꯅ ꯄꯤꯛ ꯊꯟꯕ ꯃꯤꯡꯂꯦꯟ ꯉꯥꯛꯇꯅꯤꯗꯣ ꯑꯜꯂꯥꯍ꯫ ꯋꯥ ꯇꯥꯂꯥ ꯖꯗꯗꯨꯀ, ꯅꯪꯒꯤ ꯁꯥꯟ ꯃꯔꯇꯕꯥꯗꯤ ꯌꯥꯝꯅ ꯆꯥꯎꯏ, ꯌꯥ ꯑꯜꯂꯥꯍ, ꯊꯥꯛ ꯌꯥꯝꯅ ꯋꯥꯡꯉꯤ꯫ ꯋꯥꯂꯥ ꯏꯂꯥꯍ ꯒꯩꯔꯨꯛ, ꯅꯪ ꯅꯠꯇꯅ ꯂꯥꯠꯄꯗ ꯃꯇꯤꯛ ꯆꯥꯕ ꯀꯅꯥꯃꯁꯨ ꯂꯩꯇꯦꯅꯦ ꯑꯩꯒꯤꯗꯤ, ꯄꯔꯋꯔꯗꯤꯒꯥꯔ, ꯅꯪ ꯈꯛꯇꯅꯤ꯫" ꯁꯤ ꯁꯨꯕꯍꯥꯅꯀꯥꯁꯤ ꯃꯈꯨꯠꯁꯤ ꯄꯨꯜꯂꯒ ꯑꯜꯂꯥꯍꯒꯤ ꯃꯇꯤꯛ ꯃꯒꯨꯟꯁꯤ ꯊꯥꯒꯠꯂꯛꯄꯁꯤꯗ ꯑꯜꯂꯥꯍꯁꯤꯅ ꯍꯔꯥꯎꯔꯛꯇꯅꯅꯦ, ꯑꯜꯂꯥꯍꯁꯤꯅ ꯍꯔꯥꯎꯔꯛꯇꯅ ꯀꯌꯥꯝ ꯌꯥꯝꯅ ꯅꯦꯀꯤꯁꯤ ꯄꯤꯕ ꯍꯧꯔꯛꯑꯦ꯫ ꯁꯨꯕꯍꯥꯅꯀꯥ ꯁꯣꯟꯕ ꯍꯧꯔꯛꯄ ꯀꯥꯟꯗ ꯃꯁꯥꯗ ꯍꯧꯔꯤꯕ ꯁꯝꯈꯣꯡ ꯁꯝꯈꯣꯡ, ꯇꯨꯍꯥꯎ ꯇꯨꯍꯥꯎ ꯈꯨꯗꯤꯡꯃꯛꯀꯤ ꯁꯋꯥꯕ ꯑꯜꯂꯥꯍꯅ ꯄꯤꯕ ꯍꯧꯏ꯫ ꯃꯍꯥꯛꯀꯤ ꯃꯁꯥꯗ ꯌꯥꯎꯔꯤꯕ ꯇꯨꯍꯥꯎ ꯇꯨꯍꯥꯎ, ꯇꯨꯈꯣꯡ ꯇꯨꯈꯣꯡ ꯈꯨꯗꯤꯡꯒꯤ ꯁꯋꯥꯕ ꯑꯜꯂꯥꯍꯅ ꯄꯤꯕ ꯍꯧꯔꯛꯑꯦꯕ꯫ ꯀꯌꯥꯝ ꯅꯨꯡꯁꯤꯈ꯭ꯔꯕ ꯌꯦꯡꯉꯨꯀꯣ, ꯑꯜꯂꯥꯍꯅ ꯀꯌꯥꯝ ꯄꯦꯟꯕꯤꯈ꯭ꯔꯕ ꯌꯦꯡꯉꯨ, ꯕꯟꯗꯥꯅ ꯑꯗꯨ ꯍꯦꯛ ꯁꯣꯜꯂꯛꯄ ꯀꯥꯟꯗ꯫ ꯑꯗꯨꯗꯒꯤꯗꯤ ꯅꯃꯥꯖ ꯕꯟꯗꯥ ꯑꯗꯨꯅ ꯁꯨꯔꯦ ꯐꯥꯇꯤꯍꯥ ꯁꯣꯜꯂꯛꯄ ꯃꯇꯝꯗ ꯑꯜꯂꯥꯍꯅ ꯍꯖ ꯎꯝꯔꯥꯒꯤ ꯁꯋꯥꯕ ꯄꯤꯕ ꯍꯧꯈ꯭ꯔꯕꯅꯤ꯫ ꯑꯜꯍꯝꯗꯨꯂꯤꯜꯂꯥꯍ, ꯁꯨꯕꯍꯥꯅꯀꯥ ꯂꯣꯏꯔꯒ ꯑꯜꯍꯝꯗꯨꯂꯤꯜꯂꯥꯍꯤ ꯔꯕꯤꯜ ꯑꯥꯂꯃꯤꯟ ꯑꯅ ꯑꯜꯂꯥꯍꯒꯤ ꯃꯇꯤꯛ ꯃꯒꯨꯟꯁꯤ ꯊꯥꯒꯠꯂꯛꯄ ꯍꯧꯕꯗ ꯑꯜꯂꯥꯍꯅ ꯍꯖ ꯑꯃꯁꯨꯡ ꯎꯝꯔꯥꯒꯤ ꯁꯋꯥꯕ ꯄꯤꯌꯨ꯫ ꯑꯜꯂꯥꯍꯅ ꯍꯥꯏꯔꯤ, ꯍꯖ ꯑꯃꯁꯨꯡ ꯎꯝꯔꯥꯒꯤ ꯁꯋꯥꯕ ꯄꯤꯌꯨ꯫ ꯍꯗꯤꯁ ꯀꯨꯗꯨꯁꯤ ꯑꯃꯗ ꯂꯥꯛꯏ, ꯑꯁꯨꯝꯅ ꯍꯥꯏ, ꯌꯀꯨꯂꯨꯜꯂꯥꯍꯨ ꯇꯥꯂꯥ, "ꯀꯁꯝꯇꯨ ꯁꯂꯥꯇ ꯕꯩꯅꯤ ꯋꯥ ꯕꯩꯅ ꯑꯕꯗꯤ ꯅꯤꯁꯐꯩꯅꯤ꯫" ꯑꯜꯂꯥꯍꯅ ꯍꯥꯏꯔꯤꯃꯤ, ꯑꯩꯅ ꯀꯁꯝ ꯆꯥꯗꯨꯅ ꯑꯩꯅ ꯌꯦꯟꯊꯣꯛꯂꯤꯕꯅꯤ ꯅꯃꯥꯖ ꯑꯁꯤ ꯑꯩꯒ ꯑꯩꯒꯤ ꯕꯟꯗꯥꯒꯒꯤ ꯃꯔꯛꯇ ꯇꯪꯈꯥꯏ ꯇꯪꯈꯥꯏ, 50-50 ꯌꯦꯜꯂꯤꯃꯤ꯫ ꯍꯗꯤꯁ ꯀꯨꯗꯨꯁꯤꯗ ꯑꯜꯂꯥꯍꯅ ꯍꯥꯏꯕꯅꯤꯀꯣ, ꯑꯜꯂꯥꯍꯅ ꯍꯥꯏꯕꯅꯦꯕ ꯁꯤ ꯋꯥꯐꯝꯁꯦ꯫ ꯀꯔꯤ ꯍꯥꯏ ꯑꯜꯂꯥꯍꯅ? "ꯀꯁꯝꯇꯨ ꯁꯂꯥꯇ ꯕꯩꯅꯤ ꯋꯥ ꯕꯩꯅ ꯑꯕꯗꯤ", ꯑꯩꯒ ꯑꯩꯒꯤ ꯕꯟꯗꯥꯁꯤꯒꯒꯤ ꯃꯔꯛꯇ ꯑꯩꯅ ꯇꯪꯈꯥꯏ ꯇꯪꯈꯥꯏ ꯌꯦꯜꯂꯤꯕꯅꯤ ꯅꯃꯥꯖꯁꯤ꯫ ꯅꯤꯁꯐꯩꯅꯤ, ꯇꯪꯈꯥꯏ ꯇꯪꯈꯥꯏ ꯌꯦꯜꯂꯤꯕꯅꯤ꯫ ꯏꯖꯥ ꯀꯥꯂꯜ ꯑꯕꯗꯨ ꯑꯜꯍꯝꯗꯨꯂꯤꯜꯂꯥꯍꯤ ꯔꯕꯤꯜ ꯑꯥꯂꯃꯤꯟ, ꯍꯦꯛ ꯑꯩꯒꯤ ꯕꯟꯗꯥꯅ ꯃꯈꯨꯠ ꯄꯨꯜꯂꯒ "ꯑꯜꯍꯝꯗꯨꯂꯤꯜꯂꯥꯍꯤ ꯔꯕꯤꯜ ꯑꯥꯂꯃꯤꯟ"ꯅ ꯑꯩꯒꯤ ꯏꯇꯨ ꯏꯒꯨꯟ ꯊꯥꯒꯠꯂꯛꯄ ꯍꯧꯕ ꯃꯇꯝꯗ ꯑꯩꯅ ꯑꯁꯨꯝꯅ ꯈꯨꯝꯃꯤ, "ꯍꯃꯤꯗꯅꯤ ꯑꯕꯗꯤ", ꯑꯩꯒꯤ ꯕꯟꯗꯥꯅ ꯑꯩꯒꯤ ꯏꯇꯨ ꯏꯒꯨꯟ ꯊꯥꯒꯠꯂꯛꯑꯦ, ꯍꯥ ꯍꯥ ꯍꯥꯏꯅ ꯑꯜꯂꯥꯍ ꯍꯔꯥꯎꯔꯤꯃꯤ, ꯑꯜꯂꯥꯍ ꯍꯔꯥꯎꯔꯤꯃꯦꯕ꯫ "ꯑꯜꯍꯝꯗꯨꯂꯤꯜꯂꯥꯍꯤ ꯔꯕꯤꯜ ꯑꯥꯂꯃꯤꯟ" ꯍꯥꯏꯕ ꯀꯥꯟꯗ ꯑꯜꯂꯥꯍꯁꯨ ꯈꯨꯝꯃꯤꯃꯦꯕ, "ꯍꯃꯤꯗꯅꯤ ꯑꯕꯗꯤ", ꯑꯩꯒꯤ ꯕꯟꯗꯥꯅ ꯑꯩꯒꯤ ꯏꯇꯨ ꯏꯒꯨꯟ ꯊꯥꯒꯠꯂꯛꯑꯦꯅ ꯑꯜꯂꯥꯍꯁꯤ ꯄꯣꯡꯉꯤꯃꯤ, ꯐꯜꯂꯤꯃꯤ, ꯆꯥꯎꯊꯣꯛꯏꯃꯤ ꯐꯔꯤꯁꯇꯥ ꯃꯌꯥꯝꯁꯤꯡꯒꯤ ꯃꯃꯥꯡꯗ ꯑꯜꯂꯥꯍꯁꯤ꯫ ꯏꯖꯥ ꯀꯥꯂꯜ ꯑꯕꯗꯨ ꯑꯔꯔꯍꯃꯥꯅꯤꯔ ꯔꯍꯤꯝ, ꯅꯃꯥꯖ ꯁꯣꯜꯂꯤꯕ ꯕꯟꯗꯥ ꯅꯠꯇ꯭ꯔꯒ ꯕꯟꯗꯤ ꯑꯗꯨꯅ "ꯑꯔꯔꯍꯃꯥꯅꯤꯔ ꯔꯍꯤꯝ" ꯍꯥꯏꯔꯛꯄ ꯃꯇꯝꯗ ꯑꯜꯂꯥꯍꯅ ꯀꯔꯤ ꯍꯥꯏꯅ ꯈꯨꯝꯃꯤ ꯈꯪꯕ꯭ꯔꯥ ꯄꯥꯎꯈꯨꯝ? "ꯏꯁꯅꯥ ꯑꯂꯩꯌꯥ ꯑꯕꯗꯤ", ꯑꯩꯒꯤ ꯏꯊꯛꯇ ꯃꯍꯥꯛꯅ ꯑꯩꯒꯤ ꯁꯅꯥ ꯇꯧꯕ ꯍꯧꯔꯛꯑꯦ, ꯑꯩꯒꯤ ꯏꯇꯨ ꯏꯒꯨꯟ ꯊꯥꯒꯠꯄ ꯍꯧꯔꯛꯑꯦ ꯑꯩꯒꯤ ꯕꯟꯗꯥꯅ꯫ "ꯑꯔꯔꯍꯃꯥꯅꯤꯔ ꯔꯍꯤꯝ", ꯑꯦ ꯑꯜꯂꯥꯍ, ꯅꯪꯗꯤ ꯅꯨꯡꯁꯤ ꯍꯩꯕ, ꯊꯧꯖꯥꯟ ꯍꯩꯕ ꯃꯄꯨꯅꯤ ꯍꯥꯏꯔꯛꯄ ꯀꯥꯟꯗ ꯑꯜꯂꯥꯍꯁꯤꯅ, "ꯆꯨꯝꯃꯤ, ꯑꯩ ꯊꯧꯖꯥꯟ ꯍꯩꯕ, ꯅꯨꯡꯁꯤ ꯍꯩꯕ ꯃꯄꯨꯅꯤ, ꯅꯪꯅ ꯑꯩꯒꯤ ꯏꯇꯨ ꯏꯒꯨꯟ ꯊꯥꯒꯠꯂꯛꯑꯦ, ꯑꯩꯒꯤ ꯕꯟꯗꯥꯅ ꯑꯩꯒꯤ ꯏꯇꯨ ꯏꯒꯨꯟ ꯊꯥꯒꯠꯂꯛꯑꯦ", ꯑꯁꯨꯃꯥꯏꯅ ꯍꯥꯏ, "ꯏꯁꯅꯥ ꯑꯂꯩꯌꯥ ꯑꯕꯗꯤ", ꯑꯜꯂꯥꯍꯅ ꯁꯨꯃꯥꯏꯅ ꯈꯨꯝꯃꯦ꯫ ꯑꯜꯂꯥꯍꯅ ꯁꯨꯃꯥꯏꯅ ꯈꯨꯝꯃꯤ, "ꯃꯥꯂꯤꯀꯤ ꯌꯧꯃꯤꯗꯗꯤꯟ", ꯍꯦ ꯄꯔꯋꯔꯗꯤꯒꯥꯔ, ꯅꯍꯥꯛꯇꯤ ꯀꯌꯥꯃꯠꯀꯤ ꯅꯨꯃꯤꯠꯀꯤꯁꯨ ꯃꯄꯨꯅꯤ, ꯋꯥꯌꯦꯟ ꯕꯤꯆꯥꯔꯒꯤ ꯅꯨꯃꯤꯠ ꯑꯗꯨꯒꯤꯁꯨ ꯃꯄꯨꯅꯤ ꯅꯍꯥꯛꯇꯤ ꯍꯥꯏꯕ ꯀꯥꯟꯗ ꯑꯜꯂꯥꯍꯅ ꯀꯔꯤ ꯍꯥꯏꯅ ꯈꯨꯝꯃꯤ? "ꯃꯖꯗꯅꯤ ꯑꯕꯗꯤ", ꯑꯩꯒꯤ ꯕꯟꯗꯥꯅ ꯑꯩꯒꯤ ꯆꯥꯎꯕ ꯉꯟꯕꯒꯤ ꯃꯔꯇꯕꯥ ꯑꯗꯨꯕꯨ ꯃꯍꯥꯛꯅ ꯊꯥꯒꯠꯄ ꯍꯧꯔꯛꯑꯦ, ꯃꯍꯥꯛꯅ ꯊꯥꯒꯠꯄ ꯍꯧꯔꯛꯑꯦ, ꯁꯨꯃꯥꯏꯅ ꯑꯜꯂꯥꯍꯅ ꯍꯥꯏ꯫ ꯃꯥꯅ ꯑꯩꯒꯤ ꯆꯥꯎꯕ ꯉꯟꯕꯗꯨꯕꯨ ꯊꯥꯒꯠꯄ ꯍꯧꯔꯛꯑꯦ꯫ "ꯏꯌꯥꯀ ꯅഅꯕꯨꯗꯨ ꯋ ꯏꯌꯥꯀ ꯅꯁꯇꯥꯏꯟ" ꯁꯣꯜꯂꯛꯄ ꯃꯇꯝꯗ ꯑꯜꯂꯥꯍꯅ ꯍꯥꯏ, ꯑꯜꯂꯥꯍꯅꯁꯨ ꯍꯥꯏ, ꯑꯜꯂꯥꯍꯅ ꯍꯥꯏꯌꯦꯕ ꯀꯔꯤꯅ? "ꯍꯥꯖꯥ ꯃꯥ ꯕꯩꯅꯥ ꯋ ꯕꯩꯅꯥ ꯑꯕꯗꯤ"꯫ "ꯏꯌꯥꯀ ꯅꯑꯕꯨꯗꯨ ꯋ ꯏꯌꯥꯀ ꯅꯁꯇꯥꯏꯟ" ꯑꯅ ꯕꯟꯗꯥꯅ ꯌꯧꯔꯛꯄ ꯀꯥꯟꯗ ꯑꯜꯂꯥꯍꯅ ꯀꯔꯤ ꯈꯨꯝꯃꯤ? "ꯍꯥꯖꯥ ꯃꯥ ꯕꯩꯅꯥ ꯋ ꯕꯩꯅꯥ ꯑꯕꯗꯤ"꯫ ꯇꯪꯈꯥꯏ ꯑꯃꯅ ꯕꯟꯗꯥꯒꯤꯅꯤ, ꯇꯪꯈꯥꯏ ꯑꯃꯅ ꯑꯩꯒꯤꯅꯤ꯫ "ꯏꯌꯥꯀ ꯅꯑꯕꯨꯗꯨ ꯋ ꯏꯌꯥꯀ ꯅꯁꯇꯥꯏꯟ" ꯍꯥꯏ꯫ ꯑꯩꯒꯤ ꯇꯪꯈꯥꯏ ꯑꯃꯅꯤ ꯃꯥꯅ ꯍꯥꯏꯔꯛꯏꯁꯤꯗ, ꯃꯥꯒꯤ ꯇꯪꯈꯥꯏ ꯑꯃꯅꯤ꯫ "ꯏꯌꯥꯀ ꯅꯑꯕꯨꯗꯨ", ꯍꯦ ꯑꯜꯂꯥꯍ, ꯑꯩꯈꯣꯏꯅ ꯅꯍꯥꯛ ꯈꯛꯀꯤ ꯏꯕꯥꯗꯠ ꯇꯧꯖꯔꯤꯌꯦ꯫ ꯍꯦ ꯑꯜꯂꯥꯍ, ꯑꯩꯅ ꯇꯧꯔꯤꯕ ꯏꯕꯥꯗꯠꯁꯦ, ꯁꯣꯜꯂꯤꯁꯦ, ꯍꯦ ꯑꯜꯂꯥꯍ, ꯅꯪ ꯈꯛꯀꯤꯅꯤ, ꯅꯪ ꯈꯛꯅ ꯌꯥꯕꯤꯅꯕꯅꯤꯅ ꯍꯥꯏꯕ꯫ "ꯋ ꯏꯌꯥꯀ ꯅꯁꯇꯥꯏꯟ", ꯑꯃꯁꯨꯡ ꯑꯩꯅ ꯅꯪꯉꯣꯟꯗ ꯈꯛꯀꯤ ꯃꯇꯦꯡ ꯅꯤꯖꯔꯤ, ꯀꯅꯥꯝ ꯐꯥꯎꯗꯒꯤ ꯑꯩ ꯅꯤꯗꯦ꯫ ꯑꯩꯅ ꯇꯧꯔꯤꯕ ꯏꯕꯥꯗꯠꯁꯨ ꯅꯪ ꯈꯛꯀꯤꯅꯤ, ꯑꯩꯅ ꯃꯇꯦꯡ ꯅꯤꯔꯤꯁꯤꯁꯨ ꯀꯅꯥꯃꯠꯇꯒꯤ ꯅꯠꯇꯦ, ꯅꯪꯉꯣꯟꯗꯒꯤꯅꯤ ꯃꯇꯦꯡ ꯅꯤꯔꯤꯁꯤꯅ ꯍꯥꯏꯕ ꯀꯥꯟꯗ ꯕꯟꯗꯥꯅ, ꯑꯜꯂꯥꯍꯅ ꯈꯨꯝꯃꯤꯃꯦꯕ, "ꯅꯪꯅ ꯇꯧꯔꯤꯕ ꯏꯕꯥꯗꯠꯇꯨ ꯅꯪꯒꯤ ꯇꯪꯈꯥꯏ ꯑꯃ, ꯅꯪꯅ ꯑꯩꯉꯣꯟꯗꯒꯤ ꯃꯇꯦꯡ ꯅꯤꯔꯤꯁꯤ ꯑꯩꯒꯤ ꯇꯪꯈꯥꯏ ꯑꯃ ꯄꯤꯔꯅꯤ ꯑꯩꯅ", ꯑꯜꯂꯥꯍꯅ ꯍꯥꯏꯔꯤꯕꯁꯤ꯫ ꯑꯜꯂꯥꯍꯅ ꯍꯥꯏꯔꯤꯃꯤ, إياك نعبد وإياك نستعين. ꯁꯤꯗ ꯑꯗꯨ ꯈꯨꯝꯈ꯭ꯔꯦ ꯑꯜꯂꯥꯍꯅ꯫ اهدنا الصراط المستقيم، صراط الذين أنعمت عليهم غير المغضوب عليهم ولا الضالين. ꯁꯤ ꯂꯣꯏꯐꯥꯎꯗꯅ ꯑꯜꯂꯥꯍꯅ ꯀꯔꯤ ꯍꯥꯏ? هذا لعبدي ولعبدي ما سأل꯫ هذا لعبدي, ꯃꯁꯤ ꯑꯩꯒꯤ ꯕꯟꯗꯥꯒꯤꯅꯤ, ꯃꯍꯥꯛꯅ ꯅꯤꯔꯤꯕꯁꯤ ꯃꯍꯥꯛ ꯈꯛꯀꯤꯅꯤ꯫ ولعبدي ما سأل, ꯑꯩꯅ ꯑꯩꯒꯤ ꯕꯟꯗꯥꯒꯤꯗꯤ ꯃꯥꯅ ꯅꯤꯖꯔꯤꯕ ꯈꯨꯗꯤꯡꯃꯛꯇꯣ ꯑꯩꯅ ꯊꯨꯡꯍꯜꯂꯅꯤ, ꯄꯤꯔꯅꯤ꯫ ꯑꯜꯍꯝꯗꯨ ꯁꯣꯟꯕꯗ ꯑꯜꯂꯥꯍ ꯇꯨꯃꯤꯟꯅ ꯂꯩꯕ ꯅꯠꯇꯦꯅꯦ꯫ ꯑꯜꯂꯥꯍꯒꯤ ꯔꯍꯃꯠꯁꯤ ꯃꯄꯥꯟ ꯅꯥꯏꯗꯕꯅꯤꯅ, ꯊꯥꯒꯠꯄ ꯍꯧꯔꯛꯄꯒ, ꯕꯟꯗꯥꯅ ꯑꯜꯂꯥꯍꯒꯤ ꯃꯇꯤꯛ ꯃꯒꯨꯟ ꯊꯥꯒꯠꯂꯛꯄ ꯍꯧꯔꯛꯄꯒ, ꯑꯜꯂꯥꯍꯒꯤ ꯃꯃꯥꯡꯗ ꯀꯤꯅ ꯊꯥꯖꯅ ꯂꯦꯞꯄꯛꯄ ꯍꯧꯔꯛꯄ ꯀꯥꯟꯗ, ꯑꯜꯂꯥꯍꯒꯤ ꯔꯍꯃꯠꯁꯤ ꯏꯅꯣꯠ ꯀꯥꯕꯒꯨꯝ ꯀꯥꯔꯛꯏꯃꯤꯅꯦ꯫ ꯏꯊꯛ ꯏꯄꯣꯝ ꯐꯨꯕꯒꯨꯝ ꯑꯜꯂꯥꯍꯒꯤ ꯃꯤꯅꯨꯡꯁꯤ ꯊꯧꯖꯥꯟꯁꯤ ꯐꯨꯒꯠꯂꯛꯏꯃꯤ꯫ ꯏꯊꯛ ꯏꯄꯣꯝ ꯀꯥꯕꯒꯨꯝ ꯑꯜꯂꯥꯍꯒꯤ ꯔꯍꯃꯠꯁꯤ ꯖꯣꯁꯇ ꯂꯥꯛꯄ ꯀꯥꯟꯗ ꯑꯜꯂꯥꯍꯅ ꯍꯔꯥꯎ ꯍꯔꯥꯎꯅ ꯈꯨꯝꯃꯤꯃꯤꯅꯦ, ꯕꯟꯗꯥꯅ ꯍꯥꯏꯔꯛꯄꯁꯦ ꯑꯜꯍꯝꯗꯨ ꯁꯣꯟꯕ ꯀꯥꯟꯗ꯫ ꯀꯌꯥ ꯃꯇꯤꯛ ꯆꯥꯎꯈ꯭ꯔꯦ ꯌꯦꯡꯉꯨ꯫ ꯑꯗꯨꯅ ꯑꯜꯍꯝꯗꯨ ꯁꯣꯟꯕ ꯍꯧꯔꯛꯄ ꯀꯥꯟꯗ ꯑꯜꯂꯥꯍꯅ ꯄꯥꯎꯈꯨꯝꯁꯨ ꯄꯤꯔꯦ, ꯑꯗꯨꯒ ꯍꯖ ꯑꯃꯁꯨꯡ ꯎꯝꯔꯥꯒꯤ ꯁꯋꯥꯕꯁꯨ ꯑꯜꯂꯥꯍꯅ ꯄꯤꯔꯦ꯫ ꯍꯖ ꯑꯃꯁꯨꯡ ꯎꯝꯔꯥꯒꯤ ꯁꯋꯥꯕꯁꯨ ꯑꯜꯂꯥꯍꯅ ꯄꯤꯔꯦ꯫ ꯔꯨꯀꯨ ꯇꯧꯕ ꯃꯇꯝꯗꯁꯨ ꯑꯜꯂꯥꯍꯅ ꯏꯁꯥꯒꯤ ꯑꯔꯨꯝꯕꯒꯤ ꯆꯥꯡ ꯑꯁꯤꯒ ꯆꯞ ꯃꯥꯟꯅꯅ ꯅꯦꯀꯤ ꯁꯋꯥꯕ ꯄꯤ꯫ ꯕꯟꯗꯥꯅ ꯀꯣꯛ ꯅꯣꯟꯊꯔꯤꯁꯦ ꯑꯜꯂꯥꯍꯗ ꯄꯤꯛꯆꯨ ꯅꯣꯟꯖꯕ ꯎꯠꯂꯤꯃꯦꯕ꯫ ꯑꯜꯂꯥꯍꯅ ꯆꯥꯎꯏ, ꯑꯩꯅ ꯄꯤꯛꯏ, ꯑꯄꯤꯛꯄ ꯑꯩꯅ, ꯑꯇꯣꯟꯕ ꯑꯩꯅ, ꯑꯆꯧꯕ ꯃꯄꯨ ꯅꯪꯒꯤ ꯅꯃꯥꯡꯗ ꯑꯩꯒꯤ ꯀꯣꯛꯁꯤ ꯅꯣꯟꯊꯖꯔꯤꯃꯤꯀꯣ ꯍꯥꯏꯅ ꯃꯍꯥꯛꯅ ꯁꯖꯗꯥ ꯔꯨꯀꯨꯁꯤ ꯇꯧꯔꯤꯃꯦꯕ꯫ ꯔꯨꯀꯨꯁꯤ ꯇꯧꯔꯒ ꯑꯜꯂꯥꯍ, سبحان ربي العظيم، سبحان ربي العظيم, ꯑꯩꯒꯤ ꯃꯄꯨ ꯄꯔꯣꯔꯗꯤꯒꯥꯔꯗꯤ ꯌꯥꯝꯅ ꯃꯇꯤꯛ ꯃꯒꯨꯟ ꯂꯩ, ꯑꯩꯒꯤ ꯃꯄꯨ ꯄꯔꯣꯔꯗꯤꯒꯥꯔꯗꯤ ꯌꯥꯝꯅ ꯏꯖꯠ ꯂꯩꯕ ꯃꯄꯨꯅꯤ꯫ ꯁꯨꯃꯥꯏꯅ ꯃꯥꯅ ꯍꯥꯏꯔꯛꯄꯁꯤꯗ ꯑꯜꯂꯥꯍꯅꯅꯦ, ꯑꯜꯂꯥꯍꯅ ꯍꯔꯥꯎꯗꯅꯅꯦ, ꯃꯥꯅ ꯍꯦꯛ ꯔꯨꯀꯨ ꯇꯧꯔꯛꯄ ꯃꯇꯝꯗ ꯃꯁꯥꯒꯤ ꯑꯔꯨꯝꯕ ꯋꯦꯠꯁꯤꯒ ꯆꯞ ꯃꯥꯟꯅꯕ ꯁꯅꯥ ꯂꯨꯄꯥ ꯑꯜꯂꯥꯍꯒꯤ ꯂꯝꯕꯤꯗ ꯈꯔꯆ ꯇꯧꯕꯒꯤ ꯁꯋꯥꯕ ꯑꯜꯂꯥꯍꯅ ꯄꯤꯌꯦꯕ, ꯕꯟꯗꯥꯅ ꯔꯨꯀꯨ ꯇꯧꯕ ꯀꯥꯟꯗ꯫ ꯔꯨꯀꯨꯁꯤ ꯄꯥꯔꯠ ꯑꯃꯅꯤꯗꯅ, ꯁꯖꯗꯥ ꯄꯥꯔꯠ ꯑꯃꯅꯤ, ꯖꯨꯖ ꯑꯃꯅꯤ, ꯁꯔꯨꯛ ꯑꯃꯅꯤ ꯅꯃꯥꯖꯒꯤ꯫ ꯔꯨꯀꯨꯗꯒꯤ ꯍꯧꯒꯠꯂꯒ ꯆꯨꯝꯅ ꯂꯦꯞꯄꯝꯃꯤꯁꯤ ꯁꯔꯨꯛ ꯑꯃꯅꯤꯗꯅ꯫ ꯁꯨꯃꯥꯏꯅ ꯄꯥꯔꯠ ꯄꯥꯔꯠ ꯈꯨꯗꯤꯡꯒꯤ ꯅꯃꯥꯖꯒꯤ ꯖꯨꯖ ꯖꯨꯖ ꯁꯔꯨꯛ ꯈꯨꯗꯤꯡꯃꯛꯀꯤ ꯑꯜꯂꯥꯍꯅ ꯅꯦꯀꯤꯁꯤ ꯇꯣꯉꯥꯟ ꯇꯣꯉꯥꯟ ꯁꯋꯥꯕꯁꯤ ꯑꯜꯂꯥꯍꯅ ꯄꯤꯌꯦꯕ꯫ ꯃꯗꯨꯗꯒꯤ ꯑꯜꯂꯥꯍꯒꯤ ꯕꯟꯗꯥ ꯑꯗꯨꯅ ꯔꯨꯀꯨꯒꯤ ꯇꯁꯕꯤ ꯆꯠꯄꯒꯤ سبحان ربي العظيم، سبحان ربي العظيم ꯍꯥꯏꯔꯛꯄ ꯀꯥꯟꯗ ꯑꯜꯂꯥꯍꯅ ꯑꯁꯃꯥꯟꯗꯒꯤ ꯊꯥꯔꯛꯈꯤꯕ ꯂꯥꯏꯔꯤꯛꯁꯤꯡ, ꯇꯧꯔꯥꯠ, ꯏꯟꯖꯤꯜ, ꯖꯕꯨꯔ, ꯀꯨꯔꯥꯟ, ꯑꯁꯃꯥꯟꯗꯒꯤ ꯊꯥꯔꯛꯈꯤꯕ ꯂꯥꯏꯔꯤꯛꯁꯤꯡ ꯑꯁꯤ ꯑꯩꯈꯣꯏꯅ ꯇꯤꯂꯥꯋꯠ ꯇꯧꯕ ꯐꯪꯍꯧꯗ꯭ꯔꯦꯗꯅ, ꯇꯧꯔꯥꯠ, ꯖꯕꯨꯔ, ꯏꯟꯖꯤꯜ ꯀꯥꯏꯁꯦ꯫ ꯑꯩꯈꯣꯏꯅ ꯀꯨꯔꯥꯟꯒꯨꯝꯅ ꯁꯣꯟꯕ ꯅꯪꯍꯧꯗ꯭ꯔꯦꯕ, ꯐꯪꯍꯧꯗ꯭ꯔꯦꯕ꯫ ꯍꯥꯟꯅ ꯃꯃꯥꯡꯗ ꯊꯥꯔꯛꯈꯤꯕ ꯑꯁꯃꯥꯅꯤ ꯂꯥꯏꯔꯤꯛ ꯉꯥꯛꯇꯅꯦꯕ꯫ ꯑꯩꯈꯣꯏꯅ ꯁꯣꯟꯕ ꯐꯪꯍꯧꯗ꯭ꯔꯕ ꯑꯁꯃꯥꯟꯗꯒꯤ ꯊꯥꯔꯛꯈꯤꯕ, ꯃꯃꯥꯡꯒꯤ ꯅꯕꯤꯁꯤꯡꯗ ꯊꯥꯈꯤꯕ ꯑꯁꯃꯥꯟꯒꯤ ꯂꯥꯏꯔꯤꯛꯁꯤꯡ ꯑꯗꯣ ꯇꯤꯂꯥꯋꯠ ꯇꯧꯕꯒꯤ ꯁꯋꯥꯕ ꯄꯤꯅꯦꯅꯦ, ꯔꯨꯀꯨꯒꯤ ꯇꯁꯕꯤꯁꯤ ꯆꯠꯄ ꯀꯥꯟꯗ꯫ ꯔꯨꯀꯨꯒꯤ ꯇꯁꯕꯤꯁꯤ ꯆꯠꯄ ꯀꯥꯟꯗ꯫ ꯑꯗꯨꯗꯒꯤ ꯑꯃꯨꯛꯀ ꯁꯖꯗꯥ ꯆꯠꯂꯅꯤ ꯑꯩꯈꯣꯏꯅ꯫ ꯁꯖꯗꯥ ꯑꯃꯨꯛꯀ ꯇꯥꯕ ꯀꯥꯟꯗꯅꯕꯨ ꯖꯤꯟꯅꯥꯠ ꯑꯃꯁꯨꯡ ꯏꯟꯁꯥꯟ ꯁꯤꯒ ꯆꯞ ꯃꯥꯟꯅꯅ, ꯃꯁꯤꯡ ꯆꯞ ꯃꯥꯟꯅꯅ ꯑꯜꯂꯥꯍꯅ ꯅꯦꯀꯤ ꯁꯋꯥꯕ ꯄꯤꯒꯅꯤ꯫ ꯗꯨꯅꯤꯌꯥꯁꯤꯗ ꯂꯩꯈ꯭ꯔꯤꯕ ꯏꯟꯁꯥꯟ ꯃꯤꯑꯣꯏꯕꯁꯤꯒꯤ ꯃꯁꯤꯡꯁꯦ, ꯁꯤꯗꯒꯤ ꯍꯦꯜꯂꯤꯃꯦꯕ ꯖꯤꯟꯅꯥꯠꯀꯤ ꯃꯁꯤꯡꯅ ꯑꯃꯨꯛꯀ꯫ ꯖꯤꯟꯅꯥꯠꯀꯤ ꯃꯁꯤꯡꯅ ꯑꯃꯨꯛꯀ ꯍꯦꯜꯂꯦꯕ ꯏꯟꯁꯥꯟ ꯃꯤꯑꯣꯏꯕꯒꯤ ꯃꯁꯤꯡꯗꯒꯤ ꯖꯤꯟꯅꯥꯠꯁꯤꯡꯒꯤ ꯃꯁꯤꯡꯁꯤꯅ꯫ ꯃꯈꯣꯏꯁꯤꯡꯁꯤꯒꯤ ꯑꯄꯨꯟꯕ ꯖꯤꯟꯅꯥꯠꯀꯤ ꯃꯁꯤꯡꯒ ꯏꯟꯁꯥꯟ ꯃꯤꯑꯣꯏꯕꯒꯤ ꯃꯁꯤꯡꯒ ꯁꯤꯒ ꯆꯞ ꯃꯥꯟꯅꯕ ꯅꯦꯀꯤ ꯁꯋꯥꯕ ꯁꯖꯗꯥ ꯇꯥꯕ ꯀꯥꯟꯗ ꯄꯤꯌꯦꯕ ꯑꯜꯂꯥꯍꯅ꯫ ꯕꯟꯗꯥꯅ ꯁꯖꯗꯥ ꯇꯥꯔꯤꯁꯤ ꯅꯣꯟꯊꯕꯁꯤꯈꯛꯅ, ꯔꯨꯀꯨꯒꯤ ꯅꯣꯟꯊꯕꯁꯤꯈꯛꯅ ꯄꯦꯟꯗꯤꯌꯦ꯫ ꯑꯩꯒꯤ ꯊꯧꯖꯥꯟ ꯍꯩꯕ ꯃꯄꯨ ꯃꯍꯥꯛꯀꯤ ꯃꯃꯥꯡꯗꯗꯤ ꯔꯨꯀꯨꯒꯤ ꯅꯣꯟꯊꯕꯁꯤꯈꯛꯅ ꯑꯩ ꯄꯦꯟꯗꯦ, ꯄꯦꯟꯕ ꯅꯥꯏꯗꯦ꯫ ꯑꯃꯨꯛꯀꯁꯨ ꯑꯩꯒꯤ ꯂꯥꯏꯕꯛꯁꯤꯅ ꯂꯩꯕꯥꯛꯇ ꯇꯥꯖꯒꯦꯅ ꯍꯜꯂꯒ ꯑꯃꯨꯛꯀ ꯁꯖꯗꯥ ꯇꯥꯔꯛꯏꯃꯤꯗꯣ꯫ ꯑꯗꯨꯗꯗꯤ ꯑꯜꯂꯥꯍꯅ ꯄꯦꯟꯕꯤꯈꯤꯗꯅꯅꯦ, ꯑꯜꯂꯥꯍꯁꯤꯅ ꯄꯦꯟꯕꯤꯗꯅ ꯑꯁꯃꯥꯅꯤ ꯀꯤꯇꯥꯕ ꯄꯨꯝꯅꯃꯛꯀꯤ ꯇꯤꯂꯥꯋꯠ ꯇꯧꯕꯒꯤ ꯁꯋꯥꯕ ꯑꯜꯂꯥꯍꯅ ꯄꯤꯌꯦꯕ꯫ ꯑꯜꯂꯥꯍꯅ ꯄꯤꯌꯦꯕ꯫ ꯃꯑꯣꯡ ꯑꯁꯨꯝ ꯇꯧꯗꯨꯅ ꯑꯜꯂꯥꯍ ꯇꯕꯥꯔꯛ ꯋ ꯇꯥꯂꯥꯅ ꯁꯖꯗꯥꯒꯤ ꯇꯁꯕꯤꯍ ꯆꯠꯄ ꯃꯇꯝꯗꯁꯨ ꯑꯜꯂꯥꯍꯅ ꯃꯤꯅꯥꯏ ꯑꯃ ꯑꯥꯖꯥꯗ ꯇꯧꯕꯒꯤ ꯁꯋꯥꯕ ꯄꯤ ꯑꯜꯂꯥꯍꯅ꯫ ꯃꯤꯅꯥꯏ ꯑꯃ ꯑꯥꯖꯥꯗ ꯇꯧꯕꯒꯤ ꯁꯋꯥꯕ ꯑꯜꯂꯥꯍꯅ ꯄꯤꯌꯦꯕ꯫ ꯃꯑꯣꯡ ꯑꯁꯨꯝ ꯇꯧꯗꯨꯅ ꯕꯟꯗꯥꯅ ꯑꯠꯇꯍꯤꯌꯥꯇꯨ ꯂꯤꯜꯂꯥꯍ ꯁꯣꯟꯕ ꯃꯇꯝ, ꯇꯁꯍꯨꯗ ꯐꯝꯕ ꯃꯇꯝꯗ ꯑꯜꯂꯥꯍꯅ ꯁꯥꯕꯤꯔꯤꯟꯁꯤꯡꯒꯤ ꯁꯋꯥꯕꯀ ꯆꯞ ꯃꯥꯟꯅꯅ ꯏꯕꯤꯌꯦꯕ꯫ ꯑꯜꯂꯥꯍꯒꯤꯗꯃꯛꯇ ꯁꯕꯔ ꯇꯧꯈꯤꯕ ꯁꯥꯕꯤꯔꯤꯟꯁꯤꯡꯗꯣ, ꯁꯕꯔ ꯇꯧꯈꯤꯕ, ꯈꯥꯡꯈꯤꯕꯁꯤꯡ꯫ ꯖꯩꯁꯦ ꯀꯤ ꯈꯨꯗꯝ ꯑꯣꯏꯅ ꯄ꯭ꯔꯃꯥꯟ ꯑꯣꯏꯅ ꯍꯥꯏꯔ ꯃꯇꯝꯗ, ꯑꯜꯂꯥꯍꯒꯤ ꯅꯕꯤ ꯑꯃꯒꯤ ꯃꯃꯤꯡꯅꯤ ꯍꯖꯔꯠ ꯑꯌꯨꯕ꯫ ꯑꯌꯨꯕ ꯑꯂꯩꯍꯤ ꯁꯂꯥꯇꯨ ꯋꯁꯁꯂꯥꯝꯅ ꯔꯋꯥꯌꯠ ꯑꯃꯒꯤ ꯃꯇꯨꯡ ꯏꯟꯅ ꯆꯍꯤ 18 ꯑꯅꯥꯕ ꯑꯣꯏꯔꯒ ꯂꯩꯈꯤ ꯑꯜꯂꯥꯍꯒꯤ ꯅꯕꯤ ꯍꯖꯔꯠ ꯑꯌꯨꯕꯅ꯫ ꯆꯍꯤ 18 ꯅꯥꯗꯅ ꯂꯩꯕꯗ, ꯆꯍꯤ 18ꯁꯤ ꯃꯁꯥ ꯃꯎꯁꯤ ꯄꯠꯇꯅ ꯄꯨꯝꯗꯅ ꯃꯇꯣꯡ ꯑꯝꯇ ꯌꯥꯎꯗꯗꯅ ꯍꯟ ꯇꯥꯔꯒ ꯂꯩꯌꯦꯕ꯫ ꯍꯟ ꯇꯥꯔꯒ ꯑꯜꯂꯥꯍꯒꯤ ꯅꯕꯤ ꯑꯌꯨꯕ ꯑꯂꯩꯍꯤ ꯁꯂꯥꯇꯨ ꯋꯁꯁꯂꯥꯝꯅ ꯆꯍꯤ 18 ꯂꯩ꯫ ꯍꯟ 12,000ꯅ ꯃꯁꯥꯗ ꯆꯤꯛꯏ ꯍꯥꯏꯅ ꯂꯥꯛꯏ ꯔꯋꯥꯌꯠꯇ꯫ ꯍꯟ 12,000ꯅ ꯃꯍꯥꯛꯀꯤ ꯃꯁꯥꯗ ꯆꯤꯛꯑꯒ ꯂꯩꯔꯕ ꯃꯇꯝꯗꯨꯗ ꯃꯍꯥꯛꯅ ꯀꯌꯥꯝ ꯌꯥꯝ ꯅꯥꯔꯝꯒꯅꯤ? ꯃꯇꯝꯗꯨꯗ ꯍꯖꯔꯠ ꯑꯌꯨꯕ ꯑꯂꯩꯍꯤ ꯁꯂꯥꯇꯨ ꯋꯁꯁꯂꯥꯝꯅ ꯆꯍꯤ 18ꯁꯦ ꯑꯅꯥꯕꯗꯒꯤ ꯁꯕꯔ ꯇꯧꯔꯒ, ꯑꯅꯥꯕꯗꯨꯒꯤ ꯃꯩꯆꯥꯛ ꯃꯩꯈꯨꯁꯤ ꯈꯥꯡꯉꯒ ꯁꯕꯔ ꯇꯧꯔꯒ ꯂꯩꯈꯤꯗ꯭ꯔꯅꯦ? ꯃꯑꯣꯡ ꯑꯁꯨꯝ ꯇꯧꯗꯨꯅ ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯂꯥꯝꯕꯨ ꯃꯩꯅꯨꯡꯗ ꯂꯪꯁꯤꯟꯕ ꯃꯇꯝꯗ ꯃꯍꯥꯛꯀꯤ ꯁꯕꯔꯗꯨ ꯀꯔꯤ ꯑꯣꯏꯔꯝꯒꯅꯤ? ꯑꯣ, ꯁꯨꯃꯥꯏꯅ ꯑꯜꯂꯥꯍꯒꯤ ꯅꯕꯤꯁꯤꯡ, ꯑꯜꯂꯥꯍꯒꯤ ꯁꯂꯐꯦ ꯁꯥꯂꯤꯍꯤꯟꯁꯤꯡ, ꯑꯜꯂꯥꯍꯒꯤ ꯁꯍꯥꯕꯥꯏ ꯀꯤꯔꯥꯝꯁꯤꯡ, ꯁꯨꯍꯗꯥꯏ ꯀꯤꯔꯥꯝꯁꯤꯡꯅ ꯁꯕꯔ ꯇꯧꯈꯤꯕꯒꯤ ꯁꯋꯥꯕꯇꯣ ꯑꯜꯂꯥꯍꯅ ꯑꯇꯤꯌꯥꯇꯨ ꯐꯝꯕ ꯀꯥꯟꯗ ꯄꯤꯅꯦꯕ ꯕꯟꯗꯥꯗ꯫ ꯁꯂꯥꯝ ꯍꯦꯛ ꯃꯍꯥꯛꯅ ꯂꯩꯊꯣꯔꯛꯄ, ꯑꯇꯤꯌꯥꯇꯨ ꯁꯣꯟꯕ ꯂꯣꯏꯔꯦ, ꯃꯄꯨꯡ ꯐꯝꯕ ꯂꯣꯏꯔꯒ ꯁꯂꯥꯝ ꯐꯤꯔꯩꯔꯛꯄ ꯀꯥꯟꯗꯗꯤ ꯑꯜꯂꯥꯍ ꯇꯕꯥꯔꯛ ꯋ ꯇꯥꯂꯥꯅ ꯖꯟꯅꯠꯀꯤ ꯊꯣꯡꯂꯣꯟ ꯅꯤꯄꯥꯟꯃꯛ ꯍꯥꯡꯗꯣꯛꯈ꯭ꯔꯅꯤ ꯅꯃꯥꯖ ꯂꯣꯏꯕ ꯀꯥꯟꯗ꯫ ꯅꯃꯥꯖꯤ ꯑꯃꯅ ꯅꯃꯥꯖ ꯍꯦꯛ ꯁꯣꯟꯕ ꯂꯣꯏꯕ ꯃꯇꯝꯗ ꯑꯜꯂꯥꯍꯅ ꯖꯟꯅꯠꯀꯤ ꯊꯣꯡꯂꯣꯟ ꯅꯤꯄꯥꯟꯃꯛ ꯍꯥꯡꯗꯣꯛꯈ꯭ꯔꯅꯦꯕ꯫ ꯃꯑꯣꯡ ꯑꯁꯨꯝ ꯇꯧꯗꯨꯅ ꯑꯜꯂꯥꯍ ꯇꯕꯥꯔꯛ ꯋ ꯇꯥꯂꯥꯅ ꯅꯃꯥꯖꯕꯨ ꯊꯃꯣꯏ ꯆꯪꯅ, ꯊꯃꯣꯏ ꯁꯦꯡꯅ, ꯌꯥꯝꯅ ꯀꯤꯅ, ꯌꯥꯝꯅ ꯊꯥꯖꯅ, ꯄꯤꯛꯆ ꯅꯣꯟꯖꯅ ꯑꯜꯂꯥꯍꯒꯤ ꯇꯧꯗꯕ ꯌꯥꯗꯕ ꯍꯨꯀꯨꯝꯅꯤ ꯈꯜꯂꯒ ꯁꯣꯜꯂꯤꯕ ꯀꯥꯡꯕꯨꯁꯤꯡ ꯑꯗꯨꯒꯤꯗꯃꯛꯇꯗꯤ ꯅꯃꯥꯖ ꯍꯧꯕꯗꯒꯤ ꯂꯣꯏꯐꯥꯎꯗ ꯑꯜꯂꯥꯍꯅ ꯃꯍꯥꯛꯀꯤ ꯖꯟꯅꯠꯀꯤ ꯊꯣꯡ ꯍꯥꯡꯈ꯭ꯔꯕꯅꯤ꯫ ꯅꯃꯥꯖꯒꯤ ꯁꯔꯨꯛ ꯁꯔꯨꯛ ꯈꯨꯗꯤꯡꯃꯛꯇ, ꯔꯨꯀꯨꯟ ꯔꯨꯀꯨꯟ ꯈꯨꯗꯤꯡꯃꯛꯇ ꯃꯍꯥꯛꯀꯤꯗꯃꯛꯇ ꯅꯦꯀꯤ ꯁꯋꯥꯕ ꯂꯦꯞꯄ ꯂꯩꯇꯅ ꯑꯜꯂꯥꯍ ꯇꯕꯥꯔꯛ ꯋ ꯇꯥꯂꯥꯅ ꯄꯤꯕꯤꯔꯤꯕꯅꯤ꯫ ꯃꯔꯝ ꯑꯗꯨꯅ ꯑꯩꯈꯣꯏ ꯈꯨꯗꯤꯡꯃꯛꯅ ꯇꯧꯔꯤꯕ ꯏꯕꯥꯗꯠ ꯅꯃꯥꯖ ꯑꯁꯦ, ꯑꯩꯈꯣꯏꯅ ꯁꯣꯜꯂꯤꯕ ꯅꯃꯥꯖ, ꯑꯩꯈꯣꯏꯅ ꯇꯧꯔꯤꯕ ꯏꯕꯥꯗꯠ ꯑꯁꯦ ꯑꯜꯂꯥꯍꯅ ꯌꯥꯕꯤꯕ, ꯑꯜꯂꯥꯍꯅ ꯅꯦꯀꯤ ꯁꯋꯥꯕ ꯄꯤꯕꯤꯕ ꯑꯗꯨꯒꯨꯝꯕ ꯅꯃꯥꯖꯁꯤꯡ ꯑꯗꯨꯒꯤ ꯃꯅꯨꯡ